ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯅꯨꯄꯥꯗꯧꯅ ꯂꯩꯕꯤ ꯂꯥꯏꯖ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ, ꯈꯨꯜ ꯑꯁꯤꯗ ꯑꯍꯜ ꯑꯃꯈꯛ ꯂꯩꯔꯝꯃꯤ꯫ ꯑꯍꯜ ꯅꯨꯄꯤ ꯑꯁꯤꯒꯤ ꯃꯃꯤꯡꯅ ꯇꯣꯝꯕꯤ ꯀꯧꯔꯝꯃꯤ, ꯑꯗꯨꯒ ꯃꯍꯥꯛꯀꯤ ꯃꯁꯨ ꯅꯨꯄꯤ ꯑꯃꯁꯨ ꯂꯩꯔꯝꯃꯤ꯫ ꯃꯁꯨ ꯅꯨꯄꯤ ꯑꯁꯤꯒꯤ ꯃꯃꯤꯡꯅ ꯂꯥꯏꯖ ꯀꯧꯔꯝꯃꯤ꯫ ꯂꯥꯏꯖ ꯑꯁꯤ ꯅꯨꯄꯤ ꯑꯣꯏꯖꯔꯕꯁꯨ ꯅꯨꯄꯥꯗꯧꯅ ꯂꯩꯔꯝꯃꯤ꯫ ꯅꯣꯡꯃꯒꯤ ꯅꯨꯃꯤꯠ ꯑꯃꯅꯤ, ꯇꯣꯝꯕꯤ ꯁꯨꯃꯥꯡ ꯑꯗꯨꯗ ꯐꯤ ꯁꯨꯗꯨꯅ ꯂꯩꯔꯝꯃꯤ꯫ ꯃꯆꯤꯟꯗꯁꯨ ꯏꯁꯧ ꯂꯥꯡꯏ꯫ ꯑꯉꯥꯡꯅꯤ ꯀꯥꯏꯅ ꯃꯁꯥꯒꯤ ꯃꯐꯤ ꯃꯔꯣꯜꯁꯤ ꯐꯥꯎꯕ ꯁꯨꯒꯅꯤ ꯍꯥꯏꯕ ꯈꯪꯗꯦ꯫ ꯀꯔꯤ ꯑꯉꯥꯡꯅꯣ? ꯂꯩꯁꯥꯕꯤ ꯐꯥꯔꯕꯁꯤ ꯐꯥꯎꯕꯗ ꯃꯁꯥꯒꯤ ꯃꯐꯤ ꯃꯔꯣꯜ ꯁꯨꯅꯤꯡꯗ꯭ꯔꯕꯗꯤ ꯀꯃꯥꯏꯅ ꯌꯨꯝ ꯄꯥꯟꯗꯣꯏꯅꯣ ꯍꯥꯏꯕꯅꯤꯗ꯫ ꯇꯟꯖꯥꯗꯨꯗ ꯂꯥꯏꯖꯁꯨ ꯃꯅꯤꯡꯗꯒꯤ ꯋꯥ ꯈꯔ ꯆꯤꯡꯗꯨꯅ ꯄꯨꯊꯣꯔꯛꯏ꯫ ꯃꯕꯣꯛꯅ ꯏꯁꯧ ꯂꯥꯡꯗꯨꯅ ꯂꯩꯔꯝꯕꯗꯨ ꯎꯕꯗ, "ꯀꯩꯗꯧꯔꯦ ꯑꯕꯣ? ꯏꯁꯧꯒ ꯂꯥꯡꯗꯅ ꯂꯩꯔꯤꯗꯨꯕꯣ? ꯍꯣ, ꯅꯪꯁꯦ ꯅꯁꯥꯒꯤ ꯅꯐꯤ ꯅꯔꯣꯜ ꯐꯥꯎꯕ ꯁꯨꯅꯤꯡꯗꯦ ꯍꯥꯏꯕ? ꯍꯅꯨꯕꯤ ꯑꯩꯉꯣꯟꯗꯕꯨ ꯁꯨꯍꯜꯂꯤ꯫ ꯑꯁꯨꯛ ꯇꯟꯕꯁꯤꯕꯨ!" "ꯇꯟꯕꯒꯤ ꯅꯠꯇꯦ ꯑꯕꯣ, ꯑꯗꯨꯒꯨꯝꯕ ꯊꯕꯛꯇꯣ ꯑꯩ ꯇꯧꯕ ꯇꯜꯂꯦꯕ, ꯍꯩꯅꯗꯦꯕ." "ꯅꯠꯇꯦ, ꯑꯗꯨꯒꯤ ꯃꯑꯣꯡꯗꯨꯗ ꯅꯪ ꯅꯌꯨꯝ ꯄꯥꯟꯕ ꯈꯪꯈꯤꯗ꯭ꯔꯣ?" "ꯑꯁ, ꯌꯨꯝꯒ ꯄꯥꯜꯂꯣꯏꯗ." "ꯌꯨꯝ ꯄꯥꯟꯗ꯭ꯔꯗꯤ ꯅꯪꯗꯤ ꯀꯩꯗꯧꯔꯒ ꯂꯩꯗꯣꯏꯕ? ꯄꯪꯂꯩꯗ ꯂꯩꯔꯒ ꯂꯣꯏꯔꯦ꯫ ꯅꯪ ꯑꯃ ꯏꯕꯦꯝꯃꯅꯦ, ꯋꯥꯁꯤꯡꯗꯨꯅ ꯀꯩꯗꯧꯗꯣꯏꯕ? ꯌꯦꯡꯒꯣꯟ ꯁꯥꯒꯦ, ꯑꯗꯨꯒ ꯌꯦꯜꯂꯣꯏꯒꯦ꯫ ꯍꯩꯒꯗ꯭ꯔꯅꯤ ꯅꯪ ꯇꯧꯏꯗꯨꯕꯣ? ꯑꯕꯣꯛꯀꯤ ꯑꯗꯨꯒꯨꯝꯕ ꯐꯤ ꯁꯨꯗꯣꯏ ꯁꯔꯨꯛꯅꯦ ꯑꯩ ꯁꯤ ꯑꯣꯏꯅ ꯇꯧꯖꯔꯒꯦ꯫ ꯅꯪ ꯑꯃꯅꯦ, ꯅꯨꯄꯥꯔ ꯅꯨꯄꯤꯔꯁꯨ ꯈꯪꯗꯦꯗ." "ꯑꯅꯤꯃꯛꯅꯦ ꯈꯜꯂꯁꯨ ꯌꯥꯏ." "ꯑꯌꯨꯛꯀꯤ ꯆꯥꯛꯁꯤꯅ ꯀꯃꯥꯏꯅ ꯇꯧꯕ?" "ꯑꯩ ꯉꯝꯃꯣꯏꯀꯣ ꯊꯣꯡꯕ꯫ ꯅꯨꯡꯇꯤꯒꯤ ꯑꯩꯅ ꯊꯣꯡꯉꯒ ꯑꯗꯨꯝ ꯂꯩꯔꯤ, ꯅꯣꯡ ꯐꯥꯗꯣꯛꯁꯨ ꯅꯪ ꯊꯣꯡꯕ ꯌꯥꯏꯗꯅ." "ꯉꯝꯃꯣꯏ, ꯑꯩ ꯊꯣꯡꯕ ꯇꯜꯂꯦꯕ." "ꯊꯣꯡꯗꯕ ꯌꯥꯔꯣꯏ꯫ ꯑꯩꯅ ꯊꯣꯡꯉꯗꯤ ꯆꯥꯕ ꯑꯝꯇ ꯌꯥꯔꯣꯏ ꯍꯥꯏꯕ." "ꯍꯩ, ꯅꯪꯕꯨ ꯑꯗꯨꯝꯅ ꯁꯨꯝ ꯍꯩꯇꯅ ꯂꯩꯕ ꯌꯥꯔꯤꯕ꯭ꯔꯣ?" "ꯑꯩ ꯇꯜꯂꯦꯕ ꯑꯕꯣ." "ꯑꯩꯁꯨ ꯊꯣꯡꯉꯣꯏ, ꯌꯦꯡꯒꯦ ꯉꯁꯤꯗꯤꯅꯦ ꯀꯅꯥꯅ ꯊꯣꯡꯒꯦ ꯍꯥꯏꯕꯗꯣ." "ꯊꯣꯡꯉꯨꯅꯨ, ꯑꯩꯗꯤ ꯂꯥꯡꯂꯦꯟ ꯍꯣꯏꯗ ꯆꯥꯎꯔꯅꯤ." "ꯅꯃꯥꯏꯗꯣ ꯏꯀꯥꯏꯗꯕ꯭ꯔꯣ? ꯃꯤꯒꯤ ꯃꯌꯨꯝꯗ ꯆꯥꯛ ꯆꯥꯔꯨꯗꯣꯏꯗꯨꯕꯣ?" "ꯑꯦ, ꯑꯩꯗꯤ ꯀꯩꯗꯧꯕ ꯏꯀꯥꯏꯗꯣꯏꯕ?" "ꯏꯀꯥꯏꯔꯣꯏꯅꯦ ꯅꯪꯗꯤ, ꯏꯀꯥꯏ ꯈꯪꯗꯕꯤꯅꯤꯅ." "ꯏꯀꯥꯏꯔꯒ ꯂꯩꯕ ꯌꯥꯕ ꯅꯠꯇꯦꯗ ꯑꯕꯣ." "ꯑꯁ, ꯅꯪꯒ ꯉꯥꯡꯅꯕꯁꯦ ꯉꯝꯖꯄꯣꯠ ꯅꯠꯇꯦꯗ ꯑꯩ." ꯇꯣꯝꯕꯤ ꯐꯤ ꯁꯨꯕꯗꯨ ꯂꯣꯏꯁꯤꯟꯗꯨꯅ, "ꯑꯩꯅ ꯑꯗꯨꯝ ꯇꯥꯔꯗꯧꯅꯤ ꯆꯥꯛ ꯊꯣꯡꯕꯁꯦ." "ꯃꯇꯝ ꯈꯔ ꯃꯉꯥꯏꯗ, ꯁꯤꯗꯒꯤꯗꯤ ꯅꯁꯨ ꯅꯨꯄꯥ ꯑꯃ ꯄꯨꯁꯜꯂꯛꯑꯗꯝꯅꯤ." "ꯀꯔꯤ? ꯏꯁꯨ ꯅꯨꯄꯥ?" "ꯍꯣꯏ, ꯆꯥꯛ ꯊꯣꯡꯅꯕ, ꯐꯤ ꯁꯨꯅꯕ ꯅꯁꯨ ꯅꯨꯄꯥ ꯑꯃ ꯄꯨꯔꯛꯑꯗꯝꯅꯤ." "ꯍꯩ, ꯀꯔꯤꯅꯣ? ꯃꯊꯣꯡ ꯃꯔꯝ ꯈꯪꯗꯕ ꯋꯥꯗꯣ ꯉꯥꯡꯉꯛꯀꯅꯨꯀꯣ, ꯇꯥꯅꯤꯡꯗꯦ." "ꯑꯁꯦꯡꯕꯅꯦ ꯑꯩꯅ ꯍꯥꯏꯁꯦ." "ꯇꯥꯅꯤꯡꯗꯦꯀꯣ, ꯃꯊꯣꯡ ꯃꯔꯝ ꯈꯪꯗꯕ ꯋꯥ ꯉꯥꯡꯕ ꯁꯥꯔꯗꯅ." ꯋꯥꯗꯣ ꯍꯥꯏꯔꯒ ꯇꯣꯝꯕꯤ ꯏꯃꯨꯡꯗ ꯆꯪꯈꯤ꯫ ꯂꯥꯏꯖ ꯁꯨꯃꯥꯡ ꯑꯗꯨꯗ ꯋꯥ ꯈꯔ ꯑꯗꯨꯅ ꯌꯦꯡꯒꯣꯟ ꯁꯦꯝꯗꯨꯅ ꯂꯩ꯫ ꯇꯥꯟꯖꯥꯗꯨꯗ ꯃꯈꯣꯏꯗ ꯊꯔꯣ ꯆꯪꯂꯛꯇꯨꯅ, "ꯕꯦꯝꯃꯥ, ꯅꯕꯣꯛ ꯂꯩꯈꯤꯕ꯭ꯔꯣ?" "ꯂꯩꯕꯅꯦ ꯑꯕꯣꯛ ꯊꯔꯣ, ꯆꯥꯛ ꯊꯣꯡꯉꯝꯒꯅꯤ." "ꯅꯪꯅ ꯇꯧꯔꯤꯗꯨꯅ ꯀꯔꯤꯅꯣ?" "ꯌꯦꯡꯒꯣꯟ ꯁꯥꯒꯦ ꯇꯧꯕꯅꯦ ꯑꯕꯣꯛ." "ꯅꯪꯕꯨ ꯍꯩꯒꯗ꯭ꯔꯅꯦ, ꯅꯈꯨꯠꯀꯥꯗꯣ ꯁꯣꯛꯇꯅ." "ꯏꯁ, ꯍꯩꯅꯤꯗ ꯑꯕꯣꯛ. ꯂꯩꯀꯥꯏꯒꯤ ꯅꯨꯄꯥ ꯃꯆꯥ ꯑꯃ ꯇꯧꯔꯒ ꯀꯣꯛ ꯁꯥꯍꯟꯒꯦꯗꯤ ꯍꯥꯏꯗꯗꯅ." "ꯑꯦ, ꯑꯁꯨꯛ ꯂꯥꯏꯕꯁꯤꯕꯨ ꯃꯤꯉꯣꯟꯗ ꯀꯩꯗꯧꯕꯩ ꯁꯥꯍꯟꯗꯣꯏꯅꯣ? ꯑꯩꯅ ꯑꯗꯨꯝ ꯁꯥꯗꯣꯏꯅꯦ ꯑꯕꯣꯛ." "ꯏꯁꯨꯗꯤ ꯀꯟꯈ꯭ꯔꯦꯗ." ꯃꯅꯨꯡꯗꯒꯤ ꯇꯣꯝꯕꯤ ꯊꯣꯛꯂꯛꯇꯨꯅ, "ꯍꯩꯃꯥ, ꯊꯔꯣ, ꯅꯪ ꯂꯥꯛꯏꯔꯣ?" "ꯂꯥꯛꯏꯅꯤ꯫ ꯆꯥꯛ ꯆꯥꯔꯕꯣ ꯅꯪꯕꯣ?" "ꯆꯥꯔꯛꯇ꯭ꯔꯤꯗ." "ꯑꯗꯨꯗꯤꯅꯦ, ꯆꯐꯨ ꯃꯍꯤ ꯊꯥꯡꯒꯠꯄꯗ ꯉꯥꯏꯔꯤ, ꯅꯪꯒꯤ ꯁꯔꯨꯛꯁꯨ ꯍꯥꯞꯆꯤꯜꯂꯒꯦꯀꯣ." "ꯍꯣꯏ, ꯍꯥꯞꯆꯤꯜꯂꯨ. ꯅꯣꯏꯗ ꯅꯠꯇ꯭ꯔꯗꯤ ꯑꯩꯒꯤ ꯆꯥꯐꯝ ꯂꯩꯇꯦ. ꯅꯠꯇ꯭ꯔꯗꯤꯅꯦ ꯆꯔꯥ ꯍꯦꯜꯂꯒ ꯁꯤꯒꯗꯧꯔꯤꯕꯅꯤ." ꯂꯥꯏꯖꯅ, "ꯑꯦ, ꯉꯁꯤꯅ ꯑꯃꯨꯛ ꯀꯩꯗꯧꯕꯒꯤꯅꯣ ꯑꯕꯣꯛ ꯊꯔꯣ?" "ꯍꯣ, ꯃꯧꯒ ꯏꯆꯥꯅꯨꯄꯥꯒꯗꯣ ꯃꯄꯥꯝꯗ ꯆꯠꯈ꯭ꯔꯦ. ꯆꯥꯛꯀ ꯑꯃꯠꯇ ꯊꯣꯡꯉꯝꯗꯦ, ꯆꯦꯡꯁꯨꯅꯦ ꯑꯃꯠꯇ ꯊꯅꯝꯗꯦ." "ꯑꯦ, ꯑꯗꯨꯕꯨ ꯅꯆꯥꯅꯨꯄꯥꯗꯨꯕꯨ ꯑꯝꯇ ꯈꯪꯗꯕ꯭ꯔꯣ?" "ꯈꯪꯅ ꯈꯪꯅ ꯈꯪꯗꯕ ꯍꯥꯏꯕꯗꯨ ꯇꯥꯔꯦꯗꯅ." "ꯀꯌꯥꯗ ꯉꯝꯃꯤ ꯃꯆꯥꯅꯣꯅꯦ?" ꯇꯣꯝꯕꯤꯅ, "ꯃꯧꯗꯨꯁꯨꯅꯦ ꯑꯩꯅ ꯉꯛꯂꯤꯕꯁꯦ, ꯆꯥꯛꯇꯣ ꯈꯔ ꯊꯣꯡꯕꯤꯔꯝꯕ ꯌꯥꯏ ꯍꯥꯏꯕꯅꯤꯗ." "ꯈꯪꯗ꯭ꯔꯦꯗ, ꯑꯩꯁꯦ ꯆꯔꯥ ꯍꯦꯜꯂꯁꯨ ꯃꯈꯣꯏꯗꯗꯤ ꯅꯨꯡꯉꯥꯏꯇꯕ ꯄꯣꯛꯂꯤ. ꯑꯣꯟꯊꯣꯛꯄ ꯃꯧ ꯑꯃ ꯍꯦꯛ ꯄꯨꯔꯛꯇꯅꯅꯦ ꯄꯨꯡꯃꯥꯡ ꯃꯥꯡꯉꯤꯗ. ꯃꯤꯒꯤ ꯃꯧꯅꯅꯦ ꯑꯐ ꯑꯐꯕ ꯃꯌꯥꯝ ꯑꯃ ꯌꯥꯎ. ꯊꯔꯣ ꯍꯣꯏꯒꯤ ꯂꯥꯏꯕꯛꯁꯤꯅ ꯀꯃꯥꯏꯅ ꯇꯧꯕꯅꯣ ꯈꯪꯗꯦꯗ."
ꯃꯈꯣꯏꯗꯤꯅꯦ ꯑꯍꯜ ꯑꯣꯏꯔꯛꯂꯣꯏꯗꯕꯁꯤ ꯃꯉꯥꯏꯔꯦ ꯑꯗꯨꯕꯨꯗꯤ ꯃꯈꯣꯏꯅ ꯍꯧꯖꯤꯛ ꯇꯧꯔꯤꯕꯁꯦ ꯃꯈꯣꯏꯁꯨ ꯅꯣꯡꯃꯗꯤ ꯑꯍꯜ ꯑꯣꯏꯔꯛꯀꯅꯤꯗꯅ ꯃꯇꯝ ꯑꯗꯨꯗ ꯁꯣꯏꯗꯅ ꯈꯪꯉꯛꯀꯅꯤ ꯃꯁꯥꯗ ꯊꯣꯛꯑꯒ ꯈꯪꯒꯗꯕꯅꯤ ꯑꯋꯥꯕ ꯍꯥꯏꯕꯁꯤ ꯃꯇꯝ ꯑꯗꯨꯗ ꯃꯈꯣꯏꯅꯦ ꯃꯃꯤꯠꯇꯒꯤ ꯃꯄꯤ ꯇꯥꯅꯤ ꯇꯥꯕ ꯇꯥꯕꯅꯤ ꯃꯁꯥꯅ ꯇꯧꯖꯕꯅ ꯃꯁꯥꯅ ꯐꯪꯏ ꯍꯥꯏꯕꯗꯨꯅꯤ ꯇꯣꯝꯕꯤꯅ ꯃꯧ ꯃꯥꯁꯨꯅꯤ ꯍꯦꯛ ꯄꯣꯛꯄ ꯃꯃꯥ ꯃꯄꯥꯗꯣ ꯑꯗꯨꯝꯅ ꯇꯧꯔꯕꯗꯤ ꯌꯦꯡꯗꯨꯅ ꯂꯩꯕ ꯉꯝꯃꯣꯏꯗ ꯃꯀꯣꯛꯇꯨꯗꯅꯦ ꯃꯥꯁꯨ ꯈꯟꯗꯦ ꯁꯤꯗꯧꯕ ꯂꯩꯔꯕ ꯄꯨꯟꯁꯤꯁꯤꯗ ꯑꯁꯨꯛ ꯐꯠꯇꯕ ꯑꯩꯗꯤꯅꯦ ꯅꯨꯄꯤꯗ ꯄꯨꯡꯇꯥꯏꯗ ꯇꯥꯏꯅꯕꯁꯦ ꯌꯥꯅꯤꯡꯗꯦꯀꯣ ꯑꯕꯣ ꯀꯩꯅꯣ ꯅꯪꯅ ꯑꯃꯨꯛ ꯇꯧꯔꯛꯏꯗꯨꯅ ꯅꯪꯁꯦ ꯅꯨꯄꯤꯗꯣ ꯐꯩ ꯍꯥꯏꯒꯦ ꯍꯥꯏꯔꯤꯕ꯭ꯔꯣ ꯀꯗꯥꯏꯗꯩ ꯐꯕꯅꯣꯗ ꯑꯗꯣ ꯃꯆꯥꯅꯨꯄꯥꯗꯨꯅ ꯂꯣꯏꯅ ꯊꯣꯛꯍꯜꯂꯤꯅꯤ ꯅꯠꯇ꯭ꯔꯣ ꯑꯕꯣꯛ ꯊꯔꯣꯅꯗꯤ ꯃꯥꯁꯦ ꯄꯣꯛꯏꯕꯅꯦꯕ ꯍꯦꯛ ꯄꯣꯛꯆꯕ ꯃꯃꯥꯅꯤ ꯅꯨꯄꯥ ꯃꯥꯅ ꯌꯥꯕꯒꯤ ꯅꯨꯄꯤꯗꯨꯅ ꯇꯧꯔꯤꯅꯤ ꯃꯥꯅ ꯌꯥꯗ꯭ꯔꯒꯕꯨ ꯇꯧꯕ ꯉꯝꯒꯗ꯭ꯔꯣ ꯅꯠꯇꯦ ꯈ꯭ꯋꯥꯏꯗꯒꯤ ꯁꯣꯏꯔꯤꯁꯤꯗꯤꯅꯦ ꯃꯥꯅꯦ ꯍꯥꯏꯕ ꯆꯨꯝꯃꯤ ꯏꯁꯨꯅ ꯍꯥꯏꯕ ꯃꯥꯗꯤꯅꯦ ꯑꯩꯅ ꯍꯦꯛ ꯄꯣꯛꯂꯤꯕ ꯏꯆꯥꯅꯤ ꯑꯩꯒꯤ ꯑꯋꯥꯕꯁꯦ ꯈꯪꯐꯝ ꯊꯣꯛꯄꯅꯤ ꯑꯗꯨꯅꯦ ꯑꯕꯣꯛ ꯃꯥꯅꯦ ꯃꯔꯨ ꯑꯣꯏꯔꯤꯁꯦ ꯃꯤꯒꯤ ꯃꯆꯥꯗ ꯇꯥꯏꯅꯔꯨꯕ ꯌꯥꯗꯦ ꯅꯆꯥꯅꯨꯄꯥꯗꯣ ꯍꯥꯟꯅ ꯐꯨꯔꯒ ꯐꯒꯗꯕꯅꯤ ꯇꯣꯝꯕꯤꯅ ꯌꯥꯔꯦ ꯃꯈꯥ ꯇꯥꯔꯛꯑꯅꯨ ꯅꯪꯁꯨ ꯀꯩꯗꯧꯔꯒꯦ ꯑꯕꯣꯛ ꯅꯪꯁꯨ ꯍꯌꯦꯡ ꯅꯌꯨꯝ ꯄꯥꯜꯂꯒ ꯑꯗꯨꯝꯅ ꯇꯧꯔꯨꯗꯣꯏ ꯑꯣꯏꯔꯝꯒꯅꯤ ꯍꯦꯔꯥ ꯑꯕꯣꯛ ꯎꯔꯦꯗꯅ ꯅꯕꯣꯛ ꯊꯔꯣꯅ ꯋꯥꯔꯤꯁꯦ ꯅꯃꯤꯠꯅ ꯎꯔꯕ ꯅꯠꯇ꯭ꯔꯣ ꯃꯁꯤ ꯈꯪꯅ ꯆꯠꯂꯨ ꯑꯩꯅ ꯇꯧꯊꯔꯛꯄꯗꯣ ꯌꯦꯡꯉꯨ ꯆꯥꯛ ꯊꯣꯡꯕ ꯐꯥꯎꯕ ꯍꯩꯇꯕ ꯅꯪꯅ ꯀꯔꯤ ꯇꯧꯗꯣꯏꯕ ꯍꯩꯃꯥ ꯍꯧꯖꯤꯛ ꯐꯥꯎꯕꯕꯨ ꯆꯥꯛ ꯊꯣꯡꯕ ꯍꯩꯇ꯭ꯔꯤꯕꯔꯣ ꯍꯩꯇꯦ ꯐꯤ ꯁꯨꯕ ꯀꯣꯟ ꯐꯦꯡꯕ ꯀꯔꯤꯃꯠꯇ ꯍꯩꯇꯦ ꯍꯩꯃꯥ ꯑꯗꯨꯗꯤ ꯍꯌꯦꯡꯋꯥꯏ ꯀꯝꯗꯧꯅ ꯌꯨꯝ ꯄꯥꯟꯗꯣꯏꯕ ꯑꯣ ꯈꯪꯗꯦ ꯃꯥꯅ ꯍꯥꯏꯔꯤꯕ ꯑꯩꯕꯨ ꯅꯨꯄꯥꯒꯤ ꯊꯕꯛꯈꯩꯗꯤ ꯂꯣꯏꯅ ꯍꯩꯔꯦ ꯇꯧꯔꯦ ಸಿನಿ ಹೌಜಿಕ್ಸು ಯೆಂಗೋನ್ ಸಾರಿಸಿನಿ ಇಶುದಿ ನುಪಾ ನುಪಿ ಒನರೆದನಾ ಅಸ್ ಯಾರೆ ಐಗಿ ಮತಾಂಗದಗ ವರಿ ಸಾಬಿರಾನು ತೌರಿಸಿನಿ ಲಾओ ಥರು ಐಗ ಪುನ ಇಮುಂಗದ ಚಾಕ್ ಥೋಂಗುರಸಿ ಹೋಯ್ ಅಹಲ್ ಅನಿದು ಚಂಖ್ರೆ ಲಾಯ್ಜನ ಯೆಂಗೋನ್ ಸಾದುನ ಲೆಹೌವಿ ನುಂಥಿಲ್ಗಿ ಮತಮ್ನಿ ಲಾಯ್ಜದು ಲಾಂಗ್ಲೆನ್ ಖೊಯ್ದ ಲಾಕ್ಲಮಿ ಲಾಂಗ್ಲೆನ್ದಿ ಫಿ ಸಾದುನ ಲೈರಮಿ ಲಾಂಗ್ಲೆನ್ ಸಿಂಜು ಚಾನಿಂಗ್ರೋ ಸಿಂಜು ಚಾಸಿ Mayan purakro. Pure. Aingonda suro haidu iramnine. Haidudi kainu nangna sobana hawi. Nangna suragane nong phadokti chaba yabani. As ai sigumbase hainadeba. Nangama. Laone ngangdana lernu. Langlenna singju adu surami. Laijana. Morok khara sahaluko. Sahange. Morok saragana hawi. Ado pukti nungairuhi. ಅದುಗಿಬು ಖೋಂಗ್ ಹಾಮ್ತೋಗಲೋಯ್ರಿ ಅದೋ ನನ್ನ ಕಮೈ ತೌಸಿಬಾ ಐ ಕೆದೊರಗೆ ಅದುಮೈನ ಸುಮ್ ಲೈಬ ಯಾದೌರಿಬ್ರೋ ಸುಮೈ ಲೈಟ್ರದಿ ಕಮೈ ಲೈಯೋ ಹೈನು ಚಹಿ ಹೈರ ಯುಂ ಪಾನ್ಬಗಿ ಮತಂ ಯೌಸಿಲೈ ಇಬೇಮಾ ನಂಗ್ ತಹನ ಪಾಲು ಐಬುದಿ ಪಾನಿನಿ ನಂಗ್ದಿ ನುಪಿ ಮೋಯ್ಬಗಿ ಥಬಕ್ ಚಾಕ್ ಥೋಂಗ್ಬಾ ಫಿ ಸುಬಾ ವಾಯ್ ಸಿಟ್ಪಾ ಕೋನ್ ಫೆಂಗ್ಬಾ ಕೆಮ್ತಸು ಹೈತಿ ಕೆಮ್ತ ಹೈತನ ಯುಂ ಪಾನ್ಬದಿ ಚನ್ನರೋಯ್ಕೋ ಅಬೋಕ್ನ ಫನ್ಯಾಮ್ ತಾಕ್ನನಬ ಹೋನೆ ನಂಗ್ನದಿ ಸುಕ್ಯಾ ಯಾದಿ Langlen, ai nupi ki thabak sing se tawba yam talleba. Talle haina dum yadawribro. Yanaba tawge. Kaino yanaba tawge bo, yaroi. Tallasu nampuda hainanaba tawgadabani. As, nampuda. Abokisu khara khal. Ahal oiraba aboksina loina honaraga lei. Nangna chak ama thongjinbini habisu khangde. Is sing khairiba ising holiba inkhol tawriba mayamse aina ngaktani. Adu oirasu अथुबदने आइना नुपा अमा पुसलकनबा तौरदमनि कइनु नुपा पुसलकपा बा होलु होंगबदो नंगिसे यावोंग इंदोइनि सिरा होइने अदुनिने लोइरे हेक्ता यादौ सिंगाइरे यानबने आइना सलिसे ओइरुदबा वादो हाइगनुको तानिंगदे होइदा थबक थोगा खंगनी खंगनिबा यामना यारेसे सिंजु चानबा तौरसे असुमना लांगलेनगा लाइजगदु सिंजु चारामी नुमिदांगी मतमनी तोंबी इसौ लांगदुना नुमित तारसी फावबदा हंजलकनी खंगद्रिबसी करिगिनोबो मसिबो नुक्तिगी हेक ngangnaradaने तंजादुदा लाइजेसु चंगलक्तुना नते ngasaiदगी नंग कायदा लेरुगे लांगलेन होइदा नुमित तारा फावबा युमदा हंजनी खंगदबा मखै मोइदा कैदौरुरिबा सिंजु चारुबनी लांगलेनगा
ꯅꯪꯒ ꯇꯤꯟꯅꯕꯅꯦ ꯍꯥꯏꯕꯗꯅꯦ ꯌꯥꯝ ꯆꯥꯟꯅꯗꯦ. ꯑꯦ ꯀꯩꯗ ꯆꯥꯟꯅꯗ꯭ꯔꯤꯕ? ꯂꯥꯡꯂꯦꯟꯗꯤ ꯅꯨꯄꯤ ꯑꯃ ꯑꯣꯏꯕꯒꯤ ꯊꯕꯛ ꯂꯣꯏꯅ ꯍꯩ. ꯍꯧꯔꯛꯑꯅꯤꯃꯨꯛ. ꯍꯧꯔꯛꯄ ꯅꯠꯇꯦꯅꯦ. ꯃꯤꯗꯤ ꯂꯣꯏꯅ ꯍꯩ. ꯐꯤ ꯐꯪꯉꯤ ꯁꯥꯏ. ꯅꯪꯅ ꯀꯩ ꯅꯨꯄꯥ ꯑꯃꯒꯨꯝꯅ ꯊꯕꯛ ꯁꯨꯕ ꯆꯠꯇꯅ ꯂꯩ. ꯁꯤꯅ ꯐꯠꯇ꯭ꯔꯣ? ꯀꯔꯤꯗ ꯐꯔꯤꯕ? ꯅꯌꯨꯝ ꯄꯥꯜꯂꯀꯥꯟꯗ ꯑꯗꯨꯕꯨ ꯌꯥꯒꯗ꯭ꯔꯣ? ꯃꯥꯌꯥꯖꯅꯤ. ꯀꯌꯥꯗ ꯂꯥꯏꯅ ꯍꯥꯏꯔꯤꯕꯅꯣ ꯌꯦꯡꯉꯨꯅꯦ ꯃꯁꯦ. ꯑꯩꯅꯦ ꯅꯨꯄꯤꯒꯤ ꯊꯕꯛꯁꯦ ꯍꯩꯅꯗꯦ ꯍꯥꯏꯔꯦꯗꯅ. ꯍꯩ, ꯅꯪꯁꯦ ꯅꯨꯄꯤꯅꯤ. ꯅꯨꯄꯤ. ꯑꯗꯨꯒꯅꯦ ꯅꯨꯄꯤꯒꯤ ꯊꯕꯛ ꯍꯩꯅꯗꯦꯌꯦ. ꯅꯨꯄꯤ ꯑꯣꯏꯔꯁꯨ ꯍꯩꯅꯗꯦ ꯍꯥꯏꯕ ꯑꯩ. ꯍꯧꯖꯤꯛꯀꯤ ꯋꯥꯈꯜ ꯈꯟꯒꯅꯨ. ꯇꯨꯡꯒꯤ ꯋꯥꯈꯜ ꯈꯜꯂꯨ. ꯑꯁ, ꯑꯩ ꯇꯨꯝꯅꯤꯡꯉꯦ. ꯇꯨꯝꯃꯨꯔꯒꯦ. ꯍꯩꯃꯥ. ꯂꯥꯏꯖꯥ ꯃꯥꯒꯤ ꯀꯥꯗ ꯆꯪꯗꯨꯅ ꯇꯨꯝꯈꯤ. ꯇꯣꯝꯕꯤꯅ ꯑꯩꯅ ꯑꯁꯨꯛ ꯌꯥꯝꯅ ꯉꯥꯡꯕꯁꯦ ꯀꯩꯝꯇ ꯍꯦꯛ ꯂꯧꯗꯦꯗꯀꯣ. ꯅꯣꯡꯃꯒꯤ ꯅꯨꯃꯤꯠ ꯑꯃꯅꯤ ꯊꯔꯣꯒ ꯇꯣꯝꯕꯤꯒꯗꯨ ꯋꯥꯔꯤ ꯁꯥꯗꯨꯅ ꯂꯩ. ꯊꯔꯣꯅ ꯏꯁꯨ ꯂꯥꯏꯖꯕꯨ ꯈꯔ ꯐꯔꯕ꯭ꯔꯣ ꯍꯧꯖꯤꯛꯀꯥꯟꯁꯤꯕꯣ? ꯑꯁ ꯀꯗꯥꯏꯗꯒꯤ ꯐꯔꯨꯒꯕꯅꯣꯗ. ꯍꯥꯟꯅꯗꯒꯤ ꯍꯦꯟꯅ ꯑꯗꯨꯝ ꯑꯍꯣꯡꯕ ꯂꯩꯇꯦ. ꯍꯦꯟꯅ ꯑꯗꯨꯝ ꯍꯦꯟꯖꯤꯜꯂꯛꯂꯤꯕꯅꯤ. ꯑꯗꯣ ꯃꯥꯕꯨ ꯁꯨꯝꯅ ꯁꯨꯝ ꯂꯩꯕꯗꯤ ꯌꯥꯔꯣꯏꯅꯦꯍꯦ. ꯑꯣ ꯑꯗꯨꯅꯅꯦ ꯑꯩꯅ ꯋꯥꯈꯜ ꯋꯥꯔꯤꯕꯁꯦ. ꯃꯥꯒꯤ ꯑꯁꯤꯒꯤ ꯃꯑꯣꯡꯁꯤꯗꯗꯤ ꯃꯌꯨꯝ ꯄꯥꯟꯕꯒ ꯍꯜꯂꯛꯄꯅ ꯍꯥꯟꯅꯤ. ꯃꯔꯥꯏꯕꯛ ꯐꯗꯅ ꯃꯅꯦꯝ ꯑꯐꯕ ꯑꯃ ꯊꯦꯡꯅꯗꯨꯅ ꯃꯥꯅ ꯍꯩꯇꯕꯗꯣ ꯇꯥꯛꯄꯤꯔꯕꯗꯤ ꯐꯩꯗꯣ. ꯑꯗꯒꯤ ꯃꯅꯦꯝꯁꯤꯡꯁꯨ ꯃꯧꯅ ꯍꯩꯇꯕꯁꯨ ꯀꯩꯁꯨ ꯇꯥꯛꯅꯤꯡꯗꯕꯅꯤ. ꯃꯌꯨꯝꯗꯒꯤ ꯍꯩꯔꯛꯇ꯭ꯔꯤꯕꯅꯤ ꯍꯥꯏꯗꯅ ꯍꯦꯛꯇ ꯍꯥꯏꯗꯣꯏꯕ, ꯆꯩꯕꯤꯗꯣꯏꯕ. ꯃꯇꯝ ꯑꯗꯨꯗꯗꯤ ꯌꯨꯝꯗꯒꯤ ꯍꯩꯖꯔꯛꯑꯃꯁꯨꯅꯅꯦ ꯈꯟꯗꯣꯔꯤꯕ ꯅꯨꯡꯉꯥꯏꯇꯅ. ꯇꯥꯛꯄꯤꯔꯁꯨ ꯂꯧꯒꯗꯕ ꯑꯉꯥꯡ ꯅꯠꯇꯦꯗ. ꯑꯩꯒꯅꯦ ꯑꯁꯨꯛ ꯀꯨꯏꯅ ꯂꯩꯃꯤꯟꯅꯔꯛꯏꯁꯦ ꯃꯥꯅ ꯍꯦꯛ ꯄꯣꯛꯄꯗꯒꯤ ꯁꯨꯛꯌꯥ ꯌꯥꯗ꯭ꯔꯕꯅꯤ. ꯑꯩꯅ ꯐꯅ ꯀꯟꯅ ꯍꯣꯠꯅꯩ, ꯃꯥꯅ ꯌꯥꯗꯦ. ꯆꯩꯗꯅ ꯉꯥꯡꯗꯅ ꯑꯃꯨꯛ ꯌꯦꯡꯉꯤ, ꯌꯥꯗꯦ. ꯏꯪ ꯇꯞꯅ ꯅꯨꯡꯁꯤꯅ ꯍꯥꯏꯔꯒ ꯌꯦꯡꯉꯤ, ꯃꯗꯨꯁꯨ ꯁꯨꯛꯌꯥ ꯌꯥꯗꯦ. ꯌꯥꯔꯔꯣꯏꯗꯕ ꯑꯉꯥꯡꯅꯤ. ꯃꯥꯒꯤ ꯊꯣꯛꯄ ꯑꯗꯨꯝ ꯇꯧꯔꯒ ꯂꯩꯔꯦ. ꯀꯃꯥꯏꯅ ꯇꯧꯗꯣꯏꯅꯣꯅꯦ ꯁꯤꯕꯣ? ꯅꯨꯄꯥ ꯑꯃꯒꯤ ꯃꯇꯧꯅꯤ ꯃꯥꯅ ꯇꯧꯔꯤꯁꯤ. ꯌꯨꯝꯁꯤꯗ ꯅꯨꯄꯥ ꯑꯃꯒꯤ ꯑꯋꯥꯠꯄ ꯍꯥꯏꯕꯗꯨꯗꯤ ꯂꯩꯇꯦ. ꯃꯥꯅ ꯂꯣꯏꯅ ꯇꯧꯏ. ꯅꯨꯄా ꯑꯃꯒꯨꯝꯅ ꯊꯕꯛ ꯁꯨꯗꯨꯅ ꯏꯃꯨꯡ ꯑꯁꯦ ꯄꯨꯔꯤꯕꯅꯤ. ꯅꯨꯄꯥ ꯑꯃꯒꯤ ꯊꯕꯛ ꯍꯥꯏꯔꯨꯔꯕꯗꯤ ꯉꯥꯡꯅꯕ ꯅꯥꯏꯗꯦ, ꯐꯠ ꯐꯠ ꯇꯧꯏ. ꯑꯗꯨꯗꯅꯦ ꯃꯥꯅ ꯅꯨꯄꯥ ꯑꯁꯦꯡꯕ ꯑꯣꯏꯔꯗꯤ ꯐꯕ. ꯅꯨꯄꯤꯅꯤꯅ ꯅꯣꯡꯃ ꯁꯣꯏꯗꯅ ꯌꯨꯝ ꯄꯥꯟꯒꯅꯤ. ꯑꯗꯨꯗ ꯋꯥꯈꯜꯁꯦ ꯋꯥꯕꯒꯤ ꯋꯥꯅꯤ. ꯃꯥꯅ ꯅꯨꯄꯥꯒꯨꯝꯅ ꯇꯧꯔꯤꯁꯦ ꯄꯣꯛꯂꯛꯄꯗꯒꯤ ꯑꯗꯨꯝ ꯇꯧꯔꯕ꯭ꯔꯣ? ꯄꯣꯛꯂꯛꯄꯗꯒꯤ ꯇꯧꯕꯕꯨꯗꯤ ꯅꯠꯇꯦ. ꯍꯣꯏꯅꯦ, ꯄꯣꯛꯂꯛꯄꯗꯗꯤ ꯀꯩꯁꯨ ꯇꯧꯈꯤꯗꯕꯅꯤ. ꯅꯍꯥꯟꯋꯥꯏ ꯃꯄꯥꯗꯨꯅ ꯃꯃꯥꯗ ꯌꯥꯝꯅ ꯑꯣꯠꯅꯩꯈꯤꯗꯅ ꯃꯆꯥꯅꯨꯄꯥ ꯄꯣꯛꯇꯦ ꯍꯥꯏꯗꯅ ꯌꯥꯝꯅ ꯁꯥꯊꯤꯅ ꯑꯣꯠꯈꯤ. ꯏꯃꯧꯗꯣ ꯃꯗꯨ ꯃꯌꯥꯝ ꯑꯗꯣ ꯄꯤꯛꯂꯤꯕ ꯏꯁꯨ ꯂꯥꯏꯖꯅ ꯂꯣꯏꯅ ꯎꯍꯧꯏ. ꯑꯗꯨꯗꯒꯤ ꯃꯥꯒꯤ ꯊꯃꯣꯏꯗ ꯆꯨꯈꯤꯕꯒꯤ ꯑꯁꯨꯝꯅ ꯇꯧꯔꯤꯕꯅꯤ. ꯄꯣꯛꯄꯗꯒꯤ ꯇꯧꯕ ꯅꯠꯇꯕꯅꯤꯅ ꯁꯦꯝꯗꯣꯛꯄꯗ ꯌꯥꯕꯁꯨ ꯌꯥꯏꯗ. ꯑꯗꯨꯅꯤ ꯑꯩꯁꯨ ꯁꯦꯝꯗꯣꯛꯄ ꯌꯥꯅꯤ ꯈꯟꯅ ꯐꯅ ꯀꯟꯅ ꯍꯣꯠꯅꯔꯤꯕꯁꯤꯅꯤ. ꯑꯣꯏꯅꯝꯗꯦ. ꯃꯥꯕꯨ ꯅꯨꯄꯥꯒ ꯀꯣꯏꯕ꯭ꯔꯣ? ꯆꯞ ꯆꯥꯕꯗꯤ ꯈꯪꯗꯦ. ꯑꯃꯗꯤ ꯀꯣꯏꯕ ꯃꯥꯜꯂꯤ. ꯑꯃꯗꯤ ꯀꯣꯏꯕ ꯃꯥꯜꯂꯦꯕ. ꯑꯃꯗꯤ ꯃꯥꯜꯂꯤ. ꯅꯨꯄా ꯀꯣꯏꯔꯤꯗꯨꯅꯗꯤ ꯃꯌꯨꯝ ꯄꯥꯟꯒꯦ ꯁꯣꯏꯗꯅ ꯍꯥꯏꯔꯛꯀꯅꯤ. ꯃꯗꯨꯒꯤꯅꯤ ꯑꯩꯅ ꯅꯨꯄꯤꯒꯤ ꯊꯕꯛ ꯍꯩꯖꯤꯟꯍꯟꯅꯕ ꯍꯣꯠꯅꯔꯤꯕꯁꯦ. ꯑꯗꯣ ꯇꯣꯝꯕꯤ, ꯑꯩꯁꯨ ꯑꯃꯨꯛ ꯆꯠꯅꯅꯕ ꯇꯧꯔꯒꯦ. ꯍꯣꯏ ꯍꯣꯏ, ꯍꯌꯦꯡ ꯉꯥꯏꯍꯥꯛ ꯑꯃꯨꯛ ꯍꯦꯛ ꯂꯥꯛꯑꯣ. ꯍꯣꯏ ꯍꯣꯏ. ꯊꯔꯣꯗꯨ ꯆꯠꯈ꯭ꯔꯦ. ꯇꯣꯝꯕꯤ ꯃꯥꯡꯒꯣꯜ ꯑꯗꯨꯗ ꯐꯤ ꯐꯣꯠꯇꯨꯅ ꯂꯩ. ꯑꯁꯨꯛ ꯐꯕ ꯐꯤꯁꯤꯕꯨ ꯁꯦꯒꯥꯏꯔꯦꯅ ꯍꯨꯟꯗꯣꯛꯄ ꯄꯥꯝꯃꯨꯏ. ꯐꯣꯠꯂꯒ ꯁꯤꯖꯤꯟꯅꯒꯦ. ꯇꯟꯖꯥꯗꯨꯗ ꯂꯥꯏꯖꯁꯨ ꯃꯌꯨꯝ ꯑꯗꯨꯗ ꯍꯜꯂꯛꯂꯝꯃꯤ. ꯇꯣꯝꯕꯤ ꯃꯥꯁꯨ ꯃꯁꯨ ꯅꯨꯄꯤ ꯎꯕꯗ ꯉꯛꯅ ꯐꯤ ꯐꯣꯠꯂꯝꯕꯗꯨ ꯇꯣꯛꯇꯨꯅ, ꯍꯩꯃꯥ, ꯀꯩꯅꯣ ꯅꯪ ꯇꯧꯔꯛꯏꯗꯨꯅ? ꯀꯩꯗꯧꯔꯒꯦꯕꯣ? ꯀꯔꯤꯒꯤꯅꯣ ꯅꯪꯅ ꯅꯁꯝ ꯑꯗꯨꯛ ꯁꯥꯡꯕꯗꯨꯕꯨ ꯀꯛꯂꯒ ꯅꯨꯄꯥꯒꯤ ꯁꯝꯗꯧꯅ ꯇꯧꯔꯒ ꯂꯥꯛꯏꯁꯤꯕꯣ? ꯁꯤꯅ ꯍꯦꯟꯅ ꯐꯖꯗ꯭ꯔꯣꯕꯣ? ꯏꯁ, ꯂꯣꯏꯔꯦꯗꯅ ꯇꯧꯔꯤꯁꯤꯗꯤ. ꯂꯣꯏꯗ꯭ꯔꯤꯍꯦ, ꯍꯧꯔꯛꯄꯗ ꯉꯥꯏꯔꯤ. ꯑꯩꯕꯨ ꯃꯪꯂ ꯇꯥꯏꯕꯪꯂꯕ ꯇꯧꯔꯤꯁꯤꯕꯣ? ꯇꯥꯏꯕꯪꯅꯦ ꯑꯕꯣꯛ. ꯑꯗꯨꯕꯨ ꯀꯅꯥꯅ ꯍꯧꯅꯒꯦꯕ? ꯑꯣ, ꯅꯁꯝ ꯑꯗꯨꯛ ꯁꯥꯡꯅ ꯐꯖꯈ꯭ꯔꯕꯗꯨꯕꯨ ꯄꯥꯝꯃꯨꯈ꯭ꯔꯦꯗꯀꯣ. ꯑꯩꯗꯤ ꯄꯥꯝꯃꯨꯗꯦ. ꯃꯁꯝ ꯁꯥꯡꯕꯁꯦ ꯅꯨꯄꯤ ꯑꯃꯒꯤ ꯐꯖꯕꯒꯤ ꯂꯩꯇꯦꯡꯅꯤꯅꯦꯍꯦ. ꯄꯥꯝꯗꯦ, ꯑꯩꯗꯤ ꯍꯤꯡꯆꯥꯕꯤ ꯃꯥꯜꯂꯤ. ꯅꯪ ꯑꯃꯅꯦ ꯉꯥꯎꯔꯕ꯭ꯔꯥ ꯀꯩꯅꯣꯝ ꯇꯧꯔꯤ. ꯀꯩꯗꯧꯔꯒꯦꯕꯣ? ꯃꯤꯁꯨ ꯂꯣꯏ ꯀꯛꯅꯩ ꯀꯩꯅꯣ. ꯍꯩ, ꯅꯨꯄꯤ ꯀꯅꯥꯅ ꯑꯗꯨꯃꯥꯏꯅ ꯀꯛꯅꯩ? ꯅꯨꯄꯥ ꯃꯌꯥꯝ ꯑꯃ ꯀꯛꯏꯁꯤꯗꯤ. ꯅꯪ ꯅꯨꯄꯥꯔꯥ? ꯅꯪ ꯅꯨꯄꯥꯔꯕ? ꯁꯝ ꯁꯥꯡꯕꯗꯣ ꯍꯩꯅꯗꯦꯅ ꯇꯧꯕꯅꯦꯕ. ꯈꯔ ꯐꯅꯕ ꯍꯥꯏꯗꯅ ꯉꯥꯡꯗꯅ ꯆꯩꯗꯅ ꯇꯧꯔꯤ ꯑꯗꯨꯒ
ꯍꯦꯟꯅ ꯑꯗꯨꯝ ꯍꯦꯟꯖꯤꯜꯂꯛꯄ ꯑꯕꯣ ꯌꯥꯔꯤꯁꯦ ꯁꯥꯎꯔꯅꯣꯕ ꯃꯤꯒꯤ ꯃꯃꯥꯡꯗ ꯏꯀꯥꯏꯕꯅ ꯂꯣꯏ ꯃꯤꯅ ꯅꯣꯛꯅꯕꯅ ꯁꯤꯔꯝꯃꯅꯤ ꯃꯤꯒꯤ ꯋꯥꯗꯤꯅꯦ ꯃꯋꯥ ꯂꯧꯗꯦꯍꯦ ꯂꯧꯔꯣꯏ ꯅꯪꯗꯤ ꯂꯧꯔꯣꯏꯌꯦ ꯍꯣꯏ ꯑꯕꯣꯛ ꯅꯨꯡꯁꯤꯕꯤ ꯌꯥꯔꯦ ꯅꯁꯝꯗꯣ ꯁꯥꯡꯗ꯭ꯔꯤꯕ ꯐꯥꯎꯕ ꯑꯩꯉꯣꯟꯗ ꯁꯨꯛꯀꯧ ꯍꯦꯛ ꯀꯧꯔꯛꯀꯅꯨ ꯋꯥꯗꯣ ꯍꯥꯏꯔꯒ ꯇꯣꯝꯕꯤ ꯁꯥꯎꯅ ꯏꯃꯨꯡꯗ ꯆꯪꯈꯤ ꯂꯥꯏꯖꯅ ꯁꯥꯎꯔꯦꯍꯦ ꯑꯩꯈꯣꯏ ꯕꯣꯛꯁꯦ ꯍꯌꯦꯡ ꯃꯥꯏꯅ ꯐꯖꯈ꯭ꯔꯖꯅꯤ ꯃꯊꯪꯒꯤ ꯅꯨꯃꯤꯠꯅꯤ ꯅꯨꯡꯊꯤꯜꯒꯤ ꯃꯇꯝꯅꯤ ꯇꯣꯝꯕꯤꯗꯣ ꯃꯥꯡꯒꯣꯜꯗ ꯋꯥꯏ ꯇꯥꯁꯤꯟꯗꯨꯅ ꯂꯩ ꯍꯅꯨꯔꯛꯄꯒꯤꯔ ꯈꯪꯗꯦ ꯈ꯭ꯋꯥꯡꯁꯤꯁꯨ ꯑꯣꯟꯊꯣꯛꯅ ꯅꯥꯈ꯭ꯔꯦ ꯇꯧꯔꯤꯁꯤ ꯌꯥꯆꯪꯂꯛꯄ ꯑꯁꯤꯗꯅꯦ ꯊꯕꯛ ꯑꯃꯠꯇ ꯇꯧꯕꯗ ꯅꯪꯉꯣꯏꯗꯕꯅꯤ ꯅꯨꯃꯤꯠ ꯇꯥꯁꯜꯂꯛꯄꯅ ꯍꯦꯛꯇ ꯍꯥꯟꯈꯤꯒꯗꯧꯔꯤꯕꯅꯤ ꯇꯟꯖꯥꯗꯨꯗ ꯂꯥꯡꯂꯦꯟꯗꯨ ꯇꯣꯝꯕꯤ ꯈꯣꯏꯗ ꯂꯥꯛꯏ ꯑꯕꯣ ꯑꯕꯣ ꯍꯩꯃ ꯂꯥꯡꯂꯦꯟ ꯅꯪ ꯂꯥꯛꯏꯔꯣ ꯑꯩꯈꯣꯏ ꯂꯥꯏꯖꯗꯤ ꯂꯩꯇꯤꯌꯦ ꯑꯕꯣ ꯂꯥꯏꯖꯗꯣ ꯑꯩꯈꯣꯏꯗ ꯂꯩꯍꯧꯏ ꯅꯣꯏꯗ ꯀꯩꯗꯧꯔꯤꯕ ꯃꯥꯗꯤ ꯂꯥꯏꯖꯗꯣ ꯅꯨꯄꯥ ꯑꯃ ꯄꯨꯔꯒ ꯑꯩꯈꯣꯏꯗ ꯂꯥꯛꯏ ꯇꯣꯝꯕꯤ ꯉꯛꯅ ꯀꯩꯅꯣꯅꯦ ꯍꯥꯏꯔꯤꯁꯤꯕꯣ ꯅꯨꯄꯥ ꯍꯥꯏꯕ ꯃꯈꯣꯏꯒꯤꯗꯣ ꯆꯦꯜꯂꯛꯏꯅꯤ ꯍꯥꯏ ꯀꯔꯤ ꯆꯦꯟꯕ ꯅꯣꯏꯗ ꯑꯗꯨꯁꯨ ꯍꯣꯏ ꯑꯕꯣ ꯃꯁꯝꯗꯨꯒ ꯆꯦꯜꯂꯤꯕꯅꯤꯅꯦ ꯃꯥꯅ ꯇꯧꯔꯤꯗꯣ ꯍꯣꯏ ꯑꯕꯣ ꯅꯨꯄꯥꯗꯨꯅ ꯀꯃꯥꯏꯅ ꯇꯧꯏ ꯅꯨꯄꯥꯗꯨꯗꯤ ꯃꯁꯛ ꯌꯥꯝ ꯐꯖꯩ ꯑꯕꯣ ꯃꯁꯛ ꯐꯖꯩꯌꯦꯕ ꯐꯖꯩ ꯊꯕꯛꯁꯨ ꯃꯅꯥ ꯑꯝꯇ ꯍꯩꯇꯅ ꯃꯌꯨꯝ ꯄꯥꯟꯗꯧꯔꯤꯕꯅꯤꯅꯦ ꯃꯥ ꯑꯗꯣꯕꯣ ꯑꯩꯈꯣꯏꯗ ꯑꯝꯇ ꯂꯥꯛꯑꯣ ꯍꯣꯏ ꯍꯣꯏ ꯅꯪ ꯆꯠꯂꯝꯃꯣ ꯑꯕꯣꯛ ꯂꯥꯛꯑꯒꯦ ꯍꯣꯏ ꯑꯕꯣ ꯂꯥꯡꯂꯦꯟꯗꯨ ꯆꯠꯈ꯭ꯔꯦ ꯇꯣꯝꯕꯤꯅ ꯀꯔꯤꯅꯣ ꯇꯧꯔꯤꯁꯤꯕꯣ ꯑꯩꯕꯣ ꯑꯁꯨꯝꯅ ꯂꯥꯏꯖ ꯃꯇꯝ ꯈꯔꯒꯤ ꯃꯇꯨꯡꯗꯗꯤ ꯂꯨꯍꯣꯡꯗꯨꯅ ꯂꯥꯏꯖꯅ ꯅꯨꯄꯥ ꯑꯗꯨꯕꯨ ꯃꯌꯨꯝꯗ ꯄꯨꯔꯛꯇꯨꯅ ꯂꯩꯔꯝꯃꯤ ꯅꯤꯡꯉꯣꯜ ꯃꯋꯥ ꯑꯣꯏꯅ ꯃꯕꯣꯛ ꯇꯣꯝꯕꯤꯅ ꯅꯠꯇꯦ ꯅꯪꯕꯨ ꯂꯨꯍꯣꯡꯕ ꯉꯔꯥꯡ ꯅꯍꯥꯟꯗ ꯉꯥꯏꯔꯤ ꯅꯨꯄꯥꯁꯦ ꯄꯨꯔꯒ ꯂꯥꯛꯏꯁꯤꯕꯨ ꯀꯩꯗꯧꯔꯒꯦꯕꯣ ꯅꯪꯒꯤ ꯅꯁꯝꯗꯨꯒ ꯂꯨꯍꯣꯡꯕꯒꯤ ꯂꯩꯀꯥꯏ ꯑꯁꯦ ꯋꯥ ꯋꯥ ꯂꯥꯎꯈꯤꯕꯗ ꯉꯥꯏꯔꯤ ꯑꯗꯨꯒ ꯅꯨꯄꯥꯁꯦ ꯑꯃꯨꯛ ꯄꯨꯔꯒ ꯂꯥꯛꯑꯕ꯭ꯔꯣ ꯅꯠꯇꯦ ꯂꯩꯀꯥꯏꯁꯤꯅ ꯃꯤꯋꯥ ꯉꯥꯡꯕꯗ ꯂꯣꯏꯔꯅꯤꯃꯤ ꯂꯩꯀꯥꯏꯒꯤ ꯃꯤꯋꯥ ꯇꯥꯒꯅꯨ ꯍꯥꯏꯕ ꯅꯠꯇ꯭ꯔꯣ ꯑꯩꯅ ꯑꯕꯣ ꯅꯠꯇꯦ ꯅꯨꯄꯥ ꯑꯁꯤꯅꯕꯨ ꯌꯥꯕ꯭ꯔꯕ ꯅꯪꯅ ꯄꯨꯔꯒ ꯂꯥꯛꯏꯁꯦ ꯆꯦꯟꯗ꯭ꯔꯤꯉꯩꯒꯤ ꯃꯃꯥꯡꯗꯒꯤ ꯌꯥꯑꯣꯡ ꯏꯟꯕ ꯍꯥꯏꯗꯅ ꯌꯥꯅꯔꯒ ꯆꯦꯜꯂꯤꯕꯅꯤ ꯅꯠꯇ꯭ꯔꯗꯤ ꯆꯦꯜꯂꯝꯃꯔꯣꯏ ꯃꯈꯣꯏꯒꯤ ꯏꯃꯨꯡꯒꯤ ꯃꯤꯅꯗꯤ ꯌꯥꯕ꯭ꯔꯣ ꯍꯣꯏ ꯍꯥꯟꯅ ꯂꯣꯏꯅꯅꯦ ꯌꯥꯅꯗꯨꯅ ꯂꯣꯏꯈ꯭ꯔꯦ ꯂꯨꯍꯣꯡꯕ ꯅꯣꯡ ꯅꯤꯅꯤꯗꯨꯗꯤ ꯐꯖꯗꯦꯅ ꯆꯥꯛꯀꯧꯕ ꯐꯥꯎꯗ ꯃꯣꯏꯗ ꯂꯩꯔꯨꯕꯒꯤ ꯋꯥꯅꯤ ꯑꯁ ꯑꯩ ꯋꯥꯈꯜ ꯑꯝꯇ ꯇꯥꯗ꯭ꯔꯦꯗ ꯇꯧꯔꯤꯁꯦ ꯑꯩꯅ ꯍꯥꯏꯗ꯭ꯔꯣ ꯑꯩꯅ ꯌꯨꯝꯁꯤꯗ ꯅꯁꯨ ꯅꯨꯄꯥ ꯑꯃ ꯄꯨꯔꯛꯑꯅꯤꯅ ꯅꯪꯅꯗꯤ ꯍꯔꯥꯎꯔꯤꯕ ꯍꯔꯥꯎꯗ꯭ꯔꯗꯤ ꯀꯩꯅꯣ ꯁꯤꯗꯩꯗꯤ ꯑꯕꯣꯛ ꯆꯥꯛ ꯊꯣꯡꯉꯔꯣꯏ ꯀꯩꯗꯧꯔꯕ ꯅꯠꯇꯦ ꯅꯪꯕꯨ ꯆꯥꯛ ꯊꯣꯡꯕ ꯍꯩꯔꯕ꯭ꯔꯣ ꯀꯥꯏꯗꯩ ꯍꯩꯕꯅꯣꯗ ꯍꯩꯇꯦ ꯑꯗꯨꯒ ꯀꯩꯅꯣ ꯅꯪ ꯍꯥꯏꯗꯨꯕꯣ ꯉꯁꯤꯗꯒꯤꯗꯤ ꯏꯃꯨꯡꯁꯤꯒꯤ ꯆꯥꯛ ꯏꯃꯨꯡꯁꯤꯒꯤ ꯊꯕꯛ ꯇꯥꯃꯣꯅ ꯂꯣꯏ ꯇꯧꯔꯗꯝꯅꯤ ꯏꯁ ꯀꯩꯅꯣꯅꯦ ꯃꯁꯤꯅ ꯉꯥꯡꯉꯤꯁꯤꯕꯣ ꯑꯕꯣ ꯉꯁꯤꯗꯒꯤ ꯐꯖꯅ ꯄꯣꯊꯥꯔꯒ ꯂꯩ ꯅꯁꯨ ꯅꯨꯄꯥꯅ ꯃꯥꯏꯅ ꯁꯦꯕꯥ ꯇꯧꯖꯔꯅꯤ ꯀꯔꯤꯅꯣꯅꯦ ꯃꯁꯤꯅ ꯉꯥꯡꯉꯝꯃꯤꯕ ꯃꯌꯥꯝꯁꯤꯕꯣ ꯇꯟꯖꯥꯗꯨꯗ ꯊꯔꯣꯁꯨ ꯂꯥꯛꯇꯨꯅ ꯇꯣꯝꯕꯤ ꯇꯣꯝꯕꯤ ꯅꯪꯕꯨ ꯇꯥꯕ꯭ꯔꯣ ꯁꯤꯗ ꯂꯩꯌꯦ ꯆꯪꯉꯛꯑꯣ ꯊꯔꯣꯁꯨ ꯆꯪꯂꯛꯇꯨꯅ ꯅꯁꯨ ꯅꯨꯄꯤ ꯂꯥꯛꯑꯦ ꯍꯥꯏꯌꯦ ꯀꯥꯏꯗ ꯂꯩꯈ꯭ꯔꯦ ꯌꯦꯡꯅꯤꯡꯃꯟꯗꯅ ꯂꯥꯛꯏꯕꯅꯤ ꯍꯧꯖꯤꯛꯇ ꯊꯣꯛꯈꯤꯕꯅꯤ ꯀꯗꯣꯝꯗ ꯆꯠꯈ꯭ꯔꯕꯅꯣ ꯈꯪꯗꯦ ꯉꯥꯏꯍꯥꯛ ꯂꯩꯔꯗꯤ ꯍꯟꯒꯦ ꯍꯥꯏꯔꯅꯤ ꯀꯗꯥꯏꯗꯒꯤ ꯍꯟꯕꯅꯣꯗ ꯊꯔꯣ ꯁꯤꯗ ꯑꯗꯨꯝ ꯂꯩꯔꯅꯤ ꯍꯩꯃ ꯍꯥꯏꯔꯤꯁꯤꯕꯨ ꯌꯥꯑꯣꯡ ꯏꯜꯂꯗꯣꯏꯔꯣ ꯍꯣꯏꯅꯦ ꯑꯗꯨꯝꯅ ꯇꯧꯒꯗꯕ ꯃꯥꯜꯂꯤ ꯀꯔꯤꯅꯣꯅꯦ ꯃꯉꯥꯅꯤ ꯆꯥꯛꯀꯧꯕ ꯂꯣꯏꯈꯤꯕꯗ ꯉꯥꯏꯔꯤ ꯄꯨꯔꯒ ꯂꯥꯛꯂꯕ꯭ꯔꯣ ꯑꯣ ꯑꯗꯨꯅꯦ ꯆꯥꯛꯀꯧꯕ ꯂꯣꯏꯕꯗ ꯉꯥꯏꯔꯤ ꯃꯥꯅ ꯇꯧꯔꯛꯏꯁꯦ ꯑꯗꯨꯅꯕꯨ ꯐꯔꯦꯗ ꯀꯔꯤꯅꯣꯗ ꯊꯔꯣ ꯅꯪꯁꯨ ꯅꯇꯣꯝꯇ ꯌꯨꯝꯁꯤꯗ ꯂꯩꯕꯗꯣ ꯅꯨꯡꯉꯥꯏꯇꯕ ꯅꯁꯨ ꯅꯨꯄꯤ ꯂꯥꯛꯑꯕ ꯑꯣꯏꯔꯒꯗꯤ ꯅꯨꯡꯁꯤꯗ꯭ꯔꯣ ꯅꯪꯒꯤꯗꯃꯛꯇ ꯈꯜꯂꯤꯕꯁꯦ ꯈꯪꯗꯦꯗ ꯊꯔꯣ ꯃꯈꯣꯏꯒꯤ ꯌꯨꯝꯕꯥꯟꯁꯦ ꯏꯑꯣꯟ ꯑꯣꯟꯅꯕꯒꯨꯝ ꯇꯧ ꯃꯊꯣꯡ ꯃꯔꯝ ꯑꯃ ꯈꯪꯗꯦꯗ ꯍꯦꯔꯥ ꯀꯩꯁꯨ ꯍꯦꯟꯅꯁꯨ ꯈꯟꯖꯤꯜꯂꯨꯅꯨꯗ ꯃꯤ ꯃꯌꯥꯝ ꯑꯃ ꯌꯥꯑꯣꯡ ꯏꯟꯅꯔꯤꯁꯤꯗꯤ ꯍꯣꯏꯅꯦ ꯑꯗꯨꯕꯨꯗꯤ ꯃꯈꯣꯏꯒꯤꯗꯤꯅꯦ ꯅꯨꯄꯥꯒꯤ ꯃꯆꯤꯟ ꯃꯅꯥꯎ ꯌꯥꯝꯕꯅꯤꯅ ꯀꯩꯁꯨ ꯀꯥꯏꯗꯦ ꯑꯩꯈꯣꯏ ꯁꯣꯝꯒꯤꯁꯨ ꯏꯁꯨ ꯃꯇꯣꯝꯇꯅꯤ ꯍꯧꯖꯤꯛꯇꯤꯅꯦ ꯅꯇꯣꯝꯇ ꯂꯩꯕꯒꯤ ꯅꯨꯡꯉꯥꯏꯇꯕꯗꯣ ꯑꯃꯠꯇ ꯂꯩꯔꯔꯣꯏ ꯍꯣꯏꯗ ꯏꯇꯣꯝꯇ ꯂꯩꯒꯗꯕꯒꯤ ꯁꯔꯨꯛꯄꯨꯗꯤ ꯃꯈꯣꯏꯒ ꯄꯨꯟꯅ ꯂꯩꯃꯤꯟꯅꯕꯅ ꯐꯔꯦ ꯑꯣ ꯑꯗꯨꯅꯤ ꯅꯪꯒꯤꯅꯁꯨ ꯅꯨꯄꯤꯁꯦ ꯁꯤꯡꯗꯤ ꯁꯤꯡꯉꯤꯍꯦ ꯁꯤꯡꯂꯤꯔ ꯀꯔꯤꯅꯣ ꯈꯪꯗ꯭ꯔꯦ ꯃꯥꯒꯤꯁꯦ ꯀꯩꯅꯣꯝꯃ ꯏꯇꯧ ꯇꯧꯔꯤꯗ ꯃꯊꯪ ꯅꯨꯃꯤꯠꯀꯤ ꯑꯌꯨꯛꯅꯤ ꯂꯥꯏꯖ ꯃꯄꯨꯔꯣꯏꯕꯗ ꯑꯣꯟꯁꯤꯟꯗꯨꯅ ꯀꯩꯅꯣ ꯇꯥꯃꯣ ꯍꯧꯖꯤꯛꯐꯥꯎ ꯇꯨꯝꯃ ꯂꯩꯗꯨꯕꯣ ꯍꯧꯒꯠꯂꯣ ꯊꯦꯡꯉꯤ ꯊꯕꯛ ꯀꯩꯀꯩꯁꯦ ꯂꯣꯏꯁꯤꯜꯂꯨꯔ ꯂꯥꯛꯑꯣ ꯍꯣꯏ ꯍꯧꯒꯠꯂꯛꯑꯒꯦ
ꯊꯧꯕ ꯉꯟꯇꯥꯅ ꯍꯧꯒꯠꯇꯨꯅ ꯏꯃꯨꯡꯒꯤ ꯊꯕꯛ ꯄꯨꯝꯕ ꯂꯣꯏꯁꯤꯜꯂꯝꯃꯤ꯫ ꯇꯣꯝꯕꯤꯅ ꯍꯧꯒꯠꯂꯛꯄꯗ ꯊꯧꯕꯅ ꯇꯧꯔꯝꯂꯤꯕꯗꯨ ꯎꯕꯗ ꯉꯛꯅ "ꯏꯕꯨꯡꯉꯣ, ꯀꯩꯅꯣꯅꯦ ꯅꯪꯅ ꯇꯧꯔꯤꯗꯨꯕꯣ?" "ꯑꯕꯣ, ꯏꯃꯨꯡꯒꯤ ꯊꯕꯛ ꯂꯣꯏꯁꯤꯜꯂꯝꯕꯅꯤ." "ꯍꯥ? ꯅꯪꯕꯨ ꯍꯩꯕ꯭ꯔꯅꯦ ꯇꯧꯔꯤꯁꯤꯕꯣ?" "ꯍꯩꯌꯦꯕꯣ, ꯌꯨꯝꯗꯁꯨ ꯑꯗꯨꯝ ꯇꯧꯏ." "ꯍꯥ? ꯌꯨꯝꯗ ꯇꯧꯋꯦꯕ?" "ꯍꯣꯏ ꯑꯕꯣ." "ꯂꯥꯏꯖꯗꯤ ꯍꯧꯒꯠꯈ꯭ꯔꯕ꯭ꯔꯣ?" "ꯍꯧꯒꯠꯂꯝꯈꯤꯔꯣꯏ ꯑꯕꯣ." ꯇꯣꯝꯕꯤ ꯂꯥꯏꯖꯒꯤ ꯀꯥꯗ ꯆꯪꯉꯛꯇꯨꯅ "ꯂꯥꯏꯖꯥ, ꯌꯥꯝ ꯊꯨꯅ ꯑꯝꯇ ꯍꯧꯒꯠꯂꯨ." "ꯀꯩꯗꯧꯔꯒꯦ ꯑꯕꯣ? ꯉꯥꯛꯇ ꯇꯨꯝꯕꯁꯤꯗ." "ꯊꯧꯕꯅ ꯍꯧꯒꯠꯂꯒ ꯅꯪꯅ ꯇꯨꯝꯃꯒ ꯂꯩꯔꯤꯕ?" "ꯑꯁ ꯑꯕꯣ, ꯇꯨꯝꯅꯤꯡꯕꯩꯅꯦꯃꯦ." "ꯅꯠꯇꯦ, ꯃꯄꯥꯟꯗ ꯅꯪꯒꯤ ꯅꯨꯄꯥꯁꯤꯅ ꯇꯧꯔꯤꯁꯦ ꯀꯩꯅꯣꯕ? ꯍꯥ? ꯀꯔꯤꯅꯣꯕ? ꯀꯩꯗꯧꯔꯒꯦ? ꯋꯥꯏ ꯇꯩꯗꯅ ꯂꯩꯍꯧꯔꯤꯁꯦ." "ꯑꯁ, ꯑꯩꯅ ꯉꯔꯥꯡ ꯑꯕꯣꯛꯇ ꯍꯥꯏꯈ꯭ꯔꯗꯨꯗꯤ." "ꯅꯠꯇꯦ, ꯁꯤꯕꯨ ꯍꯧꯅꯔꯤꯕ꯭ꯔꯥ ꯍꯥꯏꯕꯅꯤꯗ." "ꯑꯁ ꯑꯕꯣ, ꯑꯩ ꯉꯥꯛꯇ ꯇꯨꯝꯒꯦ, ꯂꯥꯡꯒꯅꯨꯕ." ꯂꯥꯏꯖ ꯐꯩꯖꯨꯞ ꯆꯤꯡꯈꯠꯇꯨꯅ ꯇꯨꯝꯈꯤ꯫ "ꯃꯁꯤ ꯇꯧꯔꯤꯁꯦ ꯌꯦꯡꯉꯨꯅꯦꯍꯦ, ꯀꯌꯥꯗ ꯉꯝꯂꯤꯕ ꯅꯨꯄꯤꯅꯣꯅꯦ ꯃꯁꯦ." ꯇꯣꯝꯕꯤ ꯃꯄꯥꯟꯗ ꯑꯃꯨꯛ ꯊꯣꯛꯂꯛꯇꯨꯅ "ꯏꯕꯨꯡꯉꯣ ꯊꯧꯕ, ꯋꯥꯏꯗꯣ ꯑꯕꯣꯛ ꯇꯩꯔꯒꯦ. ꯆꯠꯂꯣ, ꯅꯪ ꯅꯈꯨꯠꯇꯣ ꯍꯥꯝꯇꯣꯛꯑꯣꯀꯣ." "ꯑꯕꯣ, ꯌꯥꯔꯅꯤꯗ, ꯂꯣꯏꯗꯧꯔꯦ." "ꯍꯥ? ꯌꯥꯔꯅꯤꯕ?" "ꯑꯍꯜꯊꯪꯗ ꯌꯥꯝꯅ ꯁꯨꯕ ꯐꯠꯇꯦ ꯑꯕꯣ, ꯄꯣꯊꯥꯔꯒ ꯑꯗꯨꯝ ꯂꯩꯕꯤꯌꯨ, ꯅꯁꯨꯅ ꯑꯗꯨꯝ ꯍꯣꯠꯅꯖꯒꯦ." "ꯄꯣꯊꯥꯔꯒ ꯂꯩꯌꯣꯕ." "ꯍꯣꯏ ꯑꯕꯣ." ꯇꯣꯝꯕꯤꯅ ꯋꯥ ꯉꯥꯡꯗ ꯋꯥꯈꯜ ꯏꯇꯥ ꯇꯥꯗꯅ ꯂꯩ꯫ ꯏꯃꯨꯡꯒꯤ ꯊꯕꯛ ꯄꯨꯝꯕ ꯑꯗꯨ ꯊꯧꯕꯅ ꯂꯣꯏꯅ ꯂꯣꯏꯁꯤꯟꯈ꯭ꯔꯦ꯫ ꯇꯣꯝꯕꯤꯗꯨ ꯁꯨꯃꯥꯡꯗ ꯐꯤ ꯈꯔ ꯄꯨꯊꯣꯛꯇꯨꯅ ꯁꯨꯅꯅꯕ ꯍꯣꯠꯅꯗꯨꯅ ꯂꯩ꯫ ꯈꯪꯗꯦꯅꯦ ꯇꯧꯔꯤꯁꯤ, ꯍꯤꯡꯕꯨ ꯍꯤꯡꯂꯕꯗꯤ ꯃꯑꯣꯡ ꯊꯦꯡꯅꯩ ꯍꯥꯏꯕꯗꯨꯅꯤ꯫ ꯇꯟꯖꯥꯗꯨꯗ ꯂꯥꯏꯖꯁꯨ ꯇꯨꯝꯕ ꯍꯧꯒꯠꯇꯨꯅ ꯊꯣꯛꯂꯛꯏ꯫ ꯂꯥꯏꯖ ꯊꯧꯕꯗ ꯑꯣꯟꯁꯤꯟꯗꯨꯅ "ꯇꯥꯃꯣ, ꯑꯩꯈꯣꯏꯒꯤ ꯆꯥꯛ ꯊꯣꯡꯗ꯭ꯔꯤꯕꯣ?" "ꯊꯣꯡꯗ꯭ꯔꯤ, ꯊꯣꯡꯉꯨꯔꯒꯦ." "ꯉꯁꯥꯏꯅ ꯍꯧꯒꯠꯈ꯭ꯔꯗꯨꯕꯨ ꯇꯥꯃꯣꯕꯨ ꯀꯩꯗꯧꯔꯒ ꯂꯩꯒꯦ?" "ꯑꯁ, ꯊꯕꯛ ꯃꯌꯥꯝꯁꯦ ꯇꯧꯔꯤꯉꯩꯗ ꯇꯧꯔꯤꯅꯤꯅꯦ ꯅꯪꯕꯨ, ꯊꯣꯡꯉꯨꯔꯒꯦ." "ꯑꯗꯨ ꯉꯝꯅꯕ ꯇꯥꯃꯣꯅ ꯐꯠ ꯐꯠ ꯂꯣꯏꯁꯟꯗꯣꯏ ꯅꯠꯇ꯭ꯔꯣ? ꯑꯩ ꯊꯕꯛ ꯆꯠꯇꯣꯏꯅꯦ ꯍꯥꯏꯕ ꯅꯠꯇ꯭ꯔꯣ?" "ꯍꯣꯏꯃꯤ, ꯊꯣꯡꯉꯨꯔꯒꯦꯃꯤ." "ꯊꯕꯛ ꯆꯠꯄ ꯅꯪꯉꯣꯏꯀꯣ, ꯊꯨꯅ ꯊꯣꯡꯉꯨ." "ꯑꯗꯣ ꯀꯩ ꯃꯊꯦꯜ ꯊꯣꯡꯉꯣ ꯍꯥꯏꯅꯣ?" "ꯇꯥꯃꯣꯅ ꯆꯥꯅꯤꯡꯕ ꯑꯃ ꯍꯦꯛꯇ ꯊꯣꯡꯉꯨ. ꯑꯗꯣ ꯑꯕꯣꯛꯀꯤꯗꯤ ꯆꯝꯐꯨꯠ ꯑꯃ ꯍꯥꯞꯄꯣ." "ꯍꯣꯏ ꯍꯣꯏ." ꯇꯧꯅꯔꯤꯕ ꯃꯑꯣꯡꯗꯨꯗ ꯇꯣꯝꯕꯤꯅ "ꯀꯔꯤꯅꯣꯅꯦ ꯃꯈꯣꯏ ꯑꯅꯤꯅ ꯇꯧꯔꯤꯁꯨ? ꯑꯩꯕꯨ ꯌꯦꯡꯕ ꯉꯝꯗ꯭ꯔꯦꯗ." ꯇꯣꯝꯕꯤ ꯐꯤ ꯁꯨꯗꯨꯅ ꯂꯩꯕꯗꯨ ꯎꯕꯗ ꯂꯥꯏꯖꯅ "ꯀꯩꯅꯣ ꯕꯣꯛꯇꯣꯏꯗꯨꯕꯣ? ꯀꯩꯗꯧꯔꯒꯦ? ꯀꯩꯒꯤꯅꯣ ꯐꯤ ꯁꯨꯏꯗꯨꯕꯣ?" "ꯍꯥ? ꯐꯤ ꯁꯨꯕ? ꯍꯧꯖꯤꯛꯇꯤꯅꯦ ꯐꯤꯗꯨ ꯁꯨꯔꯅꯨ. ꯅꯁꯨ ꯅꯨꯄꯥ ꯂꯥꯛꯑꯕꯅꯤꯅ ꯅꯁꯨ ꯅꯨꯄꯥꯅ ꯂꯣꯏꯅ ꯑꯗꯨꯝ ꯇꯧꯖꯔꯁꯅꯨ." "ꯑꯕꯣ, ꯊꯝꯃꯣ, ꯑꯩ ꯍꯣꯔꯦꯟ ꯆꯥꯛ ꯂꯣꯏꯔꯒ ꯁꯨꯔꯒꯦꯕ." "ꯍꯥ? ꯅꯪꯅ ꯁꯨꯔꯒꯦꯕ?" "ꯍꯣꯏ ꯑꯕꯣ." ꯇꯣꯝꯕꯤ ꯃꯦꯟꯃꯥꯟ ꯑꯃ ꯏꯇꯥ ꯇꯥꯖꯔꯝꯗꯦ꯫ ꯆꯥꯛ ꯊꯣꯡꯕ ꯂꯣꯏꯔꯒ ꯆꯥꯛ ꯇꯣꯛꯂꯕ ꯃꯇꯨꯡ ꯂꯥꯏꯖ ꯊꯕꯛ ꯆꯠꯅꯅꯕ ꯊꯣꯔꯛꯏ꯫ ꯊꯧꯕꯁꯨ ꯊꯣꯛꯂꯛꯇꯨꯅ "ꯊꯦꯡꯅ ꯍꯜꯂꯛꯀꯅꯨꯀꯣ." "ꯍꯣꯏꯗ, ꯍꯣꯔꯦꯟ ꯍꯜꯂꯛꯄꯗ ꯀꯩ ꯂꯩꯔꯣ ꯍꯥꯏꯅꯣ?" "ꯍꯣꯔꯦꯟꯗꯤ ꯉꯥ ꯊꯣꯡꯕ ꯆꯥꯁꯤ, ꯉꯥ ꯑꯣꯏꯅ ꯂꯩꯔꯣ." "ꯂꯩꯔꯛꯀꯦ." ꯇꯣꯝꯕꯤꯗꯤ ꯇꯧꯅꯔꯤꯕ ꯃꯑꯣꯡꯗꯨꯗ ꯉꯛꯅ ꯌꯦꯡꯗꯨꯅ ꯂꯩ꯫ ꯂꯥꯏꯖ ꯃꯕꯣꯛ ꯇꯣꯝꯕꯤꯗ ꯑꯣꯟꯁꯤꯟꯗꯨꯅ "ꯑꯕꯣ, ꯑꯕꯣꯛꯀꯤꯗꯤ ꯀꯩ ꯂꯩꯔꯧꯒꯦ?" "ꯍꯥ? ꯑꯩꯒꯤ?" "ꯑꯕꯣꯛꯀꯤ." "ꯌꯥꯔꯅꯤꯗ, ꯑꯩꯒꯤꯗꯤ ꯀꯩꯝꯇ ꯂꯩꯔꯛꯀꯅꯨ." ꯂꯥꯏꯖ ꯃꯥꯒꯤ ꯅꯨꯄꯥꯗ ꯑꯃꯨꯛ ꯑꯣꯟꯁꯤꯟꯗꯨꯅ "ꯑꯗꯨꯗꯤ ꯇꯥꯃꯣ, ꯑꯩ ꯆꯠꯂꯨꯈꯤꯒꯦ." "ꯍꯣꯏ." "ꯑꯕꯣ, ꯑꯩ ꯆꯠꯂꯨꯈꯤꯒꯦ." "ꯍꯣꯏ." ꯂꯥꯏꯖꯗꯨ ꯊꯕꯛ ꯆꯠꯈꯤꯔꯝꯃꯤ꯫ ꯅꯨꯡꯊꯤꯜꯒꯤ ꯃꯇꯝꯅꯤ꯫ ꯇꯣꯝꯕꯤꯗꯨ ꯊꯔꯣ ꯈꯣꯏꯗ ꯂꯥꯛꯏ꯫ ꯊꯔꯣꯗꯨ ꯀꯣꯟ ꯐꯦꯡꯗꯨꯅ ꯂꯩꯔꯝꯃꯤ꯫ ꯇꯣꯝꯕꯤꯅ "ꯀꯩꯅꯣ ꯊꯔꯣ, ꯍꯧꯖꯤꯛꯇ ꯀꯣꯟ ꯐꯦꯡꯂꯤꯕ꯭ꯔో?" "ꯆꯔꯥ ꯋꯥꯟꯕꯒꯤꯅꯤꯗ." "ꯅꯆꯥ ꯅꯃꯧꯗꯤ ꯂꯩꯇ꯭ꯔꯣ?" "ꯑꯝꯇ ꯂꯩꯇꯦꯗ." "ꯀꯗꯥꯏꯗ ꯆꯠꯊꯣꯛꯅꯈꯤꯒꯦ?" "ꯅꯨꯄꯤ ꯃꯄꯥꯝꯗ ꯆꯠꯈꯤꯌꯦ." "ꯑꯁ, ꯆꯠꯁꯨ ꯆꯠꯂꯤꯗ ꯃꯈꯣꯏꯁꯦ." "ꯇꯣꯝꯕꯤ ꯏꯕꯦꯝꯃ, ꯑꯩꯈꯣꯏꯅ ꯍꯥꯏꯔꯨꯕꯒ ꯌꯥꯕ ꯅꯠꯇꯦꯗ." "ꯑꯣꯟꯁꯤꯜꯂꯒꯅꯦ ꯆꯥꯒꯦ ꯍꯥꯏꯔꯛꯇꯣꯏꯅꯤ." "ꯃꯥꯅꯤ, ꯑꯗꯣ ꯅꯪꯅꯒ ꯅꯨꯡꯊꯤꯟ ꯆꯠꯊꯣꯔꯛꯏꯁꯤꯕꯨ ꯅꯍꯥ ꯃꯈꯩꯗꯤ ꯂꯥꯛꯇꯦ. ꯉꯁꯤꯗꯤ ꯊꯕꯛ ꯀꯣꯝꯕ꯭ꯔꯣ?" "ꯊꯕꯛꯀ ꯑꯝꯇ ꯇꯧꯅꯤꯡꯉꯥꯏ ꯂꯩꯍꯧꯗꯦꯗ." "ꯂꯥꯏꯖꯅ ꯂꯣꯏꯅ ꯇꯧꯈ꯭ꯔꯕ꯭ꯔꯣ? ꯃꯥꯕꯨ ꯊꯕꯛ ꯏꯪꯈꯥꯡ ꯈꯔ ꯍꯩꯔꯕ꯭ꯔꯣ? ꯑꯩꯅ ꯍꯥꯏꯗ꯭ꯔꯣ, ꯃꯇꯝꯒꯤ ꯃꯇꯨꯡ ꯏꯟꯅ ꯍꯩꯔꯛꯀꯅꯤ ꯍꯥꯏꯗꯅ. ꯂꯩꯁꯥꯔꯤꯉꯩ ꯍꯩꯇ꯭ꯔꯒꯁꯨ ꯃꯧ ꯑꯣꯏꯔꯒꯗꯤ ꯍꯩꯇꯕ ꯌꯥꯔꯣꯏ, ꯂꯣꯏꯅ ꯍꯩꯔꯛꯀꯗꯧꯔꯤꯕꯅꯤ. ꯅꯪꯅꯅꯦ ꯄꯨꯡꯄꯥꯗ パꯈꯠꯄ." "ꯑꯩꯅꯦ ꯌꯨꯝꯗꯅꯦ ꯋꯥꯈꯜꯁꯦ ꯄꯣꯊꯥꯐꯝ ꯈꯪꯗꯗꯅ ꯅꯣꯏꯗ ꯂꯥꯛꯏꯅꯤ." "ꯍꯩꯃꯥ, ꯑꯗꯨꯕꯨ ꯀꯩꯗꯧꯔꯒꯦꯕ?" "ꯑꯣ, ꯏꯃꯨꯡꯒꯤ ꯊꯕꯛ ꯃꯌꯥꯝꯗꯣ ꯏꯁꯨ ꯅꯨꯄꯤꯅ ꯇꯧꯕ ꯅꯠꯇꯤꯌꯦ." "ꯑꯦ, ꯍꯧꯖꯤꯛꯁꯨ ꯅꯪꯅ ꯑꯗꯨꯝ ꯇꯧꯔꯤꯕ꯭ꯔꯣ?" "ꯅꯠꯇꯦ, ꯃꯥꯒꯤ ꯃꯧ ꯐꯠꯇꯕꯤ ꯑꯃꯗꯒꯤ ꯍꯦꯜꯂꯤꯅꯦ. ꯑꯩꯈꯣꯏꯒꯤ ꯏꯆꯥ ꯅꯨꯄꯥꯗꯗꯤ ꯃꯥꯅ ꯋꯥꯈꯜ ꯇꯥꯕ ꯁꯥꯔꯒ ꯉꯥꯡꯂꯤ, ꯑꯗꯨꯒ ꯃꯥꯅ ꯑꯁꯣꯟꯕꯤ ꯃꯕꯣꯛꯁꯤ ꯅꯩꯕ ꯍꯧꯔꯕ꯭ꯔꯣ?" "ꯑꯝꯇ ꯉꯥꯏꯈꯣꯁꯤ, ꯅꯪꯅ ꯋꯥꯈꯜ ꯑꯃꯗ ꯆꯠꯈ꯭ꯔꯦ."
ꯀꯩꯅꯣ ꯁꯦꯡꯅ ꯍꯥꯏꯔꯣ ꯊꯕꯛ ꯃꯌꯥꯝꯁꯦ ꯑꯩꯅꯁꯨ ꯇꯧꯗꯦ ꯍꯥꯏꯕ ꯅꯪꯅꯁꯨ ꯇꯧꯗꯕ ꯂꯥꯏꯖꯅꯁꯨ ꯇꯧꯗꯕ ꯑꯗꯨꯗꯤ ꯀꯅꯥꯅ ꯇꯧꯔꯤꯕ ꯍꯣ ꯑꯩꯈꯣꯏ ꯂꯥꯏꯖꯒꯤ ꯅꯨꯄꯥꯅ ꯍꯥ ꯀꯩꯅꯣꯅꯦ ꯍꯥꯏꯁꯤꯕꯣ ꯇꯣꯝꯕꯤ ꯅꯪꯒꯤ ꯋꯥꯁꯤꯕꯨ ꯑꯁꯦꯡꯕꯔꯣ ꯑꯁꯦꯡꯕꯅꯤ ꯑꯁ ꯑꯗꯨꯗꯤ ꯅꯨꯄꯥꯗꯨꯗꯤ ꯐꯖꯅ ꯇꯪꯈꯥꯏ ꯁꯤꯔꯦꯅꯦ ꯇꯪꯈꯥꯏ ꯁꯤꯕꯒ ꯂꯥꯏꯔꯤꯁꯦ ꯑꯩꯅꯦ ꯋꯥꯔꯤ ꯃꯈꯥ ꯇꯥꯔꯛꯀꯦ ꯀꯩꯅꯣ ꯍꯥꯏꯔꯛꯑꯣ ꯑꯌꯨꯛ ꯉꯟꯇꯥ ꯍꯧꯒꯠꯂꯒ ꯏꯃꯨꯡꯒꯤ ꯊꯕꯛ ꯃꯥꯅ ꯂꯣꯏꯅ ꯇꯧꯏ ꯑꯩꯈꯣꯏ ꯂꯥꯏꯖꯅ ꯇꯨꯝꯃꯒ ꯂꯩ ꯑꯗꯨꯗ ꯑꯩꯅ ꯅꯨꯡꯉꯥꯏꯃꯟꯗꯗꯅ ꯑꯩꯅ ꯇꯧꯔꯒꯦ ꯍꯥꯏꯕ ꯑꯗꯨꯗ ꯌꯥꯔꯅꯤ ꯃꯥ ꯑꯗꯨꯝ ꯇꯧꯒꯦ ꯑꯍꯜꯊꯪꯗ ꯊꯕꯛ ꯌꯥꯝꯅ ꯁꯨꯕ ꯐꯠꯇꯦ ꯄꯣꯊꯥꯔꯒ ꯂꯩꯌꯨ ꯁꯤꯅꯤ ꯏꯁ ꯀꯩꯅꯣꯅꯦ ꯍꯥꯏꯁꯤꯕꯣ ꯃꯧ ꯑꯃꯒꯤ ꯃꯑꯣꯡꯅꯤꯅꯦ ꯃꯥꯒꯤꯗꯨꯗꯤ ꯑꯗꯨꯗꯅꯦ ꯑꯩꯈꯣꯏ ꯂꯥꯏꯖꯗ ꯀꯔꯤ ꯏꯟꯁꯥꯡ ꯊꯣꯡꯉꯨꯒꯦ ꯑꯗꯒꯤ ꯀꯔꯤ ꯆꯥꯅꯤꯡꯉꯤ ꯀꯥꯏꯅ ꯍꯪ ꯑꯗꯨꯒꯅꯦ ꯂꯥꯏꯖꯅ ꯊꯕꯛ ꯆꯠꯄ ꯅꯪꯅꯅꯕ ꯆꯥꯛꯀ ꯊꯣꯡꯕ ꯆꯥꯛ ꯏꯟꯁꯥꯡꯗꯤ ꯍꯥꯎꯕ꯭ꯔꯣ ꯑꯁ ꯌꯥꯝ ꯍꯥꯎꯋꯦ ꯑꯗꯨꯒꯤꯕꯨꯗꯤ ꯋꯥꯔꯤ ꯃꯈꯥꯗꯤ ꯑꯗꯨꯗ ꯂꯣꯏꯔꯕꯣ ꯑꯗꯨꯒꯅꯦ ꯂꯥꯏꯖꯅ ꯊꯕꯛ ꯆꯠꯂꯝꯗꯥꯏꯒꯁꯦ ꯍꯣꯔꯦꯟ ꯍꯜꯂꯛꯄꯗ ꯇꯥꯃꯣꯒꯤ ꯀꯔꯤ ꯂꯩꯔꯛꯎꯒꯦ ꯀꯥꯏꯅ ꯍꯪ ꯍꯩꯃꯥ ꯑꯃꯗꯨꯗꯤ ꯀꯔꯤ ꯈꯨꯝꯃꯛꯏ ꯉꯥ ꯂꯩꯔꯛꯎ ꯍꯣꯔꯦꯟꯗꯤ ꯉꯥ ꯊꯣꯡꯕ ꯆꯥꯁꯤ ꯍꯥꯏꯔꯤꯅꯤꯅꯦ ꯑꯃꯗꯨꯁꯨ ꯑꯗꯨꯗꯤ ꯃꯈꯣꯏ ꯑꯅꯤꯒꯤꯁꯤ ꯀꯩꯅꯣꯃꯗꯤ ꯑꯣꯟꯅꯔꯤꯅꯦ ꯑꯗꯨꯗꯅꯤꯅꯦ ꯑꯩꯅ ꯅꯪꯒꯤ ꯅꯥꯛꯇ ꯂꯥꯛꯏꯁꯦ ꯐꯅꯕꯨ ꯅꯨꯡꯉꯥꯏꯔꯤꯌꯦ ꯇꯣꯝꯕꯤ ꯅꯪꯒꯤ ꯋꯥꯔꯤꯁꯦ ꯃꯣꯏꯅ ꯇꯧꯔꯤ ꯃꯑꯣꯡꯁꯦ ꯏꯃꯥꯅ ꯄꯣꯛꯄꯗꯒꯤ ꯎꯗ꯭ꯔꯤꯕꯅꯤꯅꯅꯦ ꯑꯩꯗꯤ ꯋꯥꯈꯜꯁꯦ ꯉꯥꯎꯔꯦ ꯏꯁꯨ ꯂꯥꯏꯖꯅ ꯇꯧꯔꯤꯗꯨꯅꯕꯨ ꯍꯦꯟꯅ ꯐꯔꯦꯗ ꯑꯁ ꯊꯔꯣ ꯃꯗꯨ ꯆꯠꯅꯕ ꯌꯥꯕ ꯅꯠꯇꯦꯗ ꯇꯣꯝꯕꯤ ꯅꯪꯗꯤ ꯅꯔꯥꯏꯕꯛ ꯐꯔꯦ ꯅꯃꯧꯒꯤ ꯁꯦꯕꯥ ꯅꯧꯅ ꯐꯪꯕꯒ ꯆꯞ ꯃꯥꯟꯅꯔꯦ ꯅꯪꯅ ꯃꯔꯣꯜ ꯑꯃ ꯊꯔꯣ ꯍꯣ ꯑꯁꯦꯡꯕꯅꯤ ꯑꯩꯅ ꯍꯥꯏꯔꯤꯁꯦ ꯍꯣ ꯃꯁꯤꯇꯁꯨ ꯅꯠꯇꯦ ꯑꯩꯒꯤ ꯐꯤꯒꯥꯁꯦ ꯅꯨꯄꯥꯗꯨꯅ ꯁꯨꯍꯧꯔꯦ ꯑꯁ ꯑꯩꯒꯤꯁꯨꯅꯦ ꯏꯆꯥꯅꯨꯄꯤ ꯄꯣꯛꯂꯒ ꯑꯁꯨꯝꯅ ꯇꯧꯍꯜꯂꯝꯕꯅ ꯐꯕꯖꯥꯠꯅꯤꯗ ꯇꯥꯅꯤꯡꯗꯦꯗ ꯊꯔꯣ ꯑꯩꯅ ꯃꯊꯥ ꯁꯥꯔꯤꯁꯤꯒ ꯁꯥꯔꯨꯅꯨ ꯁꯥꯔꯨꯅꯨ ꯅꯨꯡꯉꯥꯏꯅ ꯂꯩꯊꯣꯛ ꯁꯨꯝ ꯇꯨꯃꯤꯟꯅ ꯌꯦꯡꯉꯒ ꯂꯩꯌꯨ ꯅꯨꯃꯤꯗꯥꯡꯒꯤ ꯃꯇꯝꯅꯤ ꯊꯧꯕꯅ ꯉꯥ ꯊꯣꯡꯗꯨꯅ ꯆꯥꯔꯝꯃꯤ ꯃꯈꯣꯏ ꯄꯨꯟꯅ ꯂꯥꯏꯖꯅ ꯉꯥ ꯊꯣꯡꯕꯁꯤꯗꯤ ꯑꯣꯟꯊꯣꯛꯅ ꯍꯥꯎꯈ꯭ꯔꯦꯗ ꯋꯥꯗꯨ ꯇꯥꯕꯗ ꯊꯧꯕꯗꯣ ꯍꯔꯥꯎꯖꯩ ꯂꯥꯏꯖꯅ ꯃꯕꯣꯛꯇ ꯑꯣꯟꯁꯤꯟꯗꯨꯅ ꯑꯕꯣ ꯅꯪꯗꯤ ꯍꯥꯎꯇ꯭ꯔꯣ ꯍꯥ ꯍꯥꯎꯏ ꯍꯥꯎꯏ ꯀꯩꯗꯧꯔꯒꯦ ꯑꯕꯣ ꯅꯁꯥ ꯉꯝꯗ꯭ꯔꯕꯣ ꯀꯩꯁꯨ ꯇꯧꯗꯦꯗ ꯑꯕꯣꯛ ꯀꯩꯁꯨ ꯇꯧꯗꯦ ꯅꯁꯨ ꯅꯨꯄꯥꯅ ꯇꯧꯔꯤꯕ ꯁꯦꯕꯥꯁꯤꯕꯨ ꯏꯕꯣꯛꯄꯨ ꯄꯦꯟꯗ꯭ꯔꯕꯣ ꯄꯦꯜꯂꯤꯗ ꯌꯥꯝ ꯄꯦꯜꯂꯤꯗ ꯂꯥꯏꯖ ꯃꯥꯒꯤ ꯅꯨꯄꯥ ꯊꯧꯕꯗ ꯑꯣꯟꯁꯤꯟꯗꯨꯅ ꯇꯥꯃꯣ ꯑꯕꯣꯛꯁꯦ ꯑꯩꯒꯤꯗꯃꯛꯇ ꯌꯥꯝ ꯋꯥꯖꯔꯛꯑꯕꯅꯤ ꯑꯩꯗꯤ ꯄꯤꯛꯂꯤꯉꯩ ꯏꯃꯥ ꯏꯄꯥ ꯂꯣꯏꯅ ꯀꯥꯏꯅꯈ꯭ꯔꯦ ꯑꯕꯣꯛꯅ ꯑꯩꯕꯨ ꯀꯩꯗ ꯁꯣꯏꯈꯤꯒꯗꯒꯦ ꯍꯥꯏꯅ ꯉꯁꯤ ꯐꯥꯎꯕ ꯌꯦꯡꯁꯤꯟꯗꯨꯅ ꯂꯥꯛꯄꯅꯤ ꯑꯗꯨꯅ ꯇꯥꯃꯣ ꯅꯪ ꯑꯕꯣꯛꯀꯤ ꯁꯦꯕꯥ ꯐꯖꯅ ꯇꯧꯒꯗꯕꯅꯤ ꯑꯩꯈꯣꯏꯅ ꯑꯕꯣꯛꯀꯤ ꯑꯋꯥꯠꯄ ꯑꯝꯇ ꯂꯩꯍꯟꯕ ꯌꯥꯗꯦ ꯍꯣꯏ ꯂꯥꯏꯖ ꯑꯩꯁꯨ ꯂꯣꯏꯅ ꯈꯪꯉꯤ ꯑꯕꯣꯛꯁꯦ ꯑꯩꯁꯨ ꯌꯥꯝꯅ ꯅꯨꯡꯁꯤ ꯀꯔꯤꯒꯨꯝꯕ ꯇꯥꯃꯣꯅ ꯑꯕꯣꯛꯁꯦ ꯊꯤꯅ ꯍꯦꯛ ꯇꯧꯕ ꯊꯦꯡꯅꯔꯕ ꯑꯩꯗꯤ ꯇꯥꯃꯣꯁꯦ ꯌꯨꯝꯁꯤꯗꯒꯤ ꯇꯥꯟꯊꯣꯛꯀꯗꯕꯅꯤ ꯑꯩꯅꯕꯨ ꯑꯗꯨꯝꯅ ꯇꯧꯒꯗ꯭ꯔꯅꯤ ꯇꯧꯔꯣꯏ ꯍꯥꯏꯕꯕꯨꯗꯤ ꯈꯪꯉꯤꯗ ꯑꯗꯨꯅꯕꯨ ꯑꯩꯅ ꯅꯪ ꯂꯧꯔꯤꯅꯤ ꯁꯥꯟꯅꯔꯤꯕ ꯋꯥꯔꯤꯗꯣ ꯇꯥꯕꯗ ꯇꯣꯝꯕꯤꯗꯤ ꯆꯥꯛ ꯍꯥꯔꯝꯃꯤ ꯑꯕꯣ ꯇꯞꯅ ꯆꯥꯎꯋꯣ ꯁꯦ ꯏꯁꯤꯡꯁꯦ ꯊꯛꯆꯤꯜꯂꯣ ꯇꯣꯝꯕꯤ ꯏꯁꯤꯡꯗꯨ ꯂꯧꯗꯨꯅ ꯊꯛꯏ ꯑꯁꯨꯝꯅ ꯆꯥꯛ ꯇꯣꯛꯅꯔꯕ ꯃꯇꯨꯡ ꯂꯥꯏꯖꯗꯨ ꯃꯈꯨꯠ ꯍꯥꯝꯗꯨꯅ ꯍꯧꯒꯠꯈꯤꯅꯅꯕ ꯇꯧꯏ ꯇꯣꯝꯕꯤꯅ ꯍꯥꯏ ꯀꯥꯏꯗꯅꯣ ꯇꯨꯝꯃꯨꯔꯒꯦ ꯑꯕꯣ ꯀꯣꯟꯁꯤꯡꯁꯦ ꯐꯦꯡꯉꯝꯃꯨꯗꯅ ꯊꯧꯕꯅ ꯌꯥꯔꯅꯤ ꯑꯕꯣ ꯀꯣꯟꯁꯤꯡꯗꯤ ꯑꯩ ꯂꯣꯏꯅ ꯐꯦꯡꯉꯒꯦ ꯍꯥ ꯑꯩ ꯋꯥꯔꯦ ꯇꯨꯝꯃꯨꯔꯒꯦ ꯇꯨꯝꯃꯨꯔꯣ ꯊꯕꯛ ꯋꯥꯅ ꯆꯠꯄꯗꯨꯗ ꯋꯥꯔꯝꯃꯅꯤ ꯄꯣꯊꯥꯖꯔꯨꯔꯣ ꯐꯝꯗꯤ ꯊꯥꯔꯝꯃꯕ ꯅꯠꯇ꯭ꯔꯣ ꯑꯩꯅ ꯉꯁꯥꯏꯅ ꯊꯥꯔꯝꯃꯕꯅꯤ ꯂꯥꯏꯖꯗꯨ ꯆꯪꯈ꯭ꯔꯦ ꯊꯧꯕ ꯇꯣꯝꯕꯤꯗ ꯑꯣꯟꯁꯤꯟꯗꯨꯅ ꯑꯕꯣ ꯈꯨꯠ ꯍꯥꯝꯃꯣ ꯑꯕꯣꯛꯁꯨ ꯄꯣꯊꯥꯔꯨꯔꯣ ꯀꯣꯟꯁꯤꯡꯁꯦ ꯌꯥꯝꯃꯤ ꯑꯕꯣꯛꯀ ꯄꯨꯟꯅ ꯐꯦꯡꯃꯤꯟꯅꯁꯤ ꯌꯥꯅꯤꯗ ꯑꯕꯣ ꯀꯩꯁꯨ ꯌꯥꯝꯗꯦ ꯁꯤꯈꯛꯁꯤꯕꯨ ꯌꯥꯝꯃꯤ ꯑꯕꯣꯛꯁꯨ ꯌꯥꯎꯔꯛꯀꯦ ꯌꯥꯔꯅꯤ ꯑꯕꯣꯛ ꯃꯁꯤꯗꯤ ꯑꯩꯒꯤ ꯏꯊꯧꯅꯤ ꯍꯥ ꯑꯕꯣꯛ ꯄꯣꯊꯥꯔꯨꯔꯣꯕ ꯊꯧꯕꯅ ꯌꯥꯗꯗꯨꯅ ꯇꯣꯝꯕꯤ ꯃꯈꯨꯠ ꯍꯥꯝꯗꯨꯅ ꯊꯣꯔꯛꯂꯝꯃꯤ ꯃꯇꯣꯝꯇꯁꯨ ꯁꯣꯟꯖꯩ ꯑꯩꯅ ꯍꯟꯇꯛ ꯁꯤꯔꯗꯤ ꯁꯤꯔꯔꯣꯏ ꯑꯩ ꯁꯤꯔꯔꯣꯏ ꯅꯣꯡꯃꯒꯤ ꯅꯨꯃꯤꯠ ꯑꯃꯅꯤ ꯂꯥꯏꯖꯗꯨ ꯏꯁꯧ ꯂꯥꯡꯗꯨꯅ ꯂꯩꯔꯝꯃꯤ ꯊꯕꯛꯁꯦ ꯊꯦꯡꯉꯦꯕ ꯍꯧꯖꯤꯛꯐꯥꯎ ꯆꯥꯛ ꯂꯣꯏꯗꯦꯕ ꯑꯩꯅ ꯅꯪꯅꯕ ꯊꯣꯡꯉꯣ ꯍꯥꯏꯔꯒ ꯍꯥꯏ ꯀꯩꯗꯧꯔꯦ ꯅꯪꯅ ꯏꯁꯧ ꯂꯥꯡꯉꯤꯗꯨꯅ ꯑꯕꯣ ꯆꯥꯛ ꯂꯣꯏꯗꯕꯒꯤꯅꯤ ꯊꯕꯛ ꯊꯦꯡꯉꯦ ꯍꯥꯏꯕ ꯍꯥ ꯆꯥꯛ ꯂꯣꯏꯗꯕꯒꯤ ꯏꯁꯧ ꯇꯧꯔꯤꯕ ꯅꯠꯇ꯭ꯔꯗꯤ ꯀꯩꯅꯣ ꯑꯕꯣ ꯍꯩ ꯊꯣꯡꯕꯤꯔꯤꯗꯨ ꯐꯔꯦ ꯍꯥꯏꯕꯗꯤ ꯈꯟꯗꯗꯅ ꯀꯩꯅꯣ ꯏꯕꯣꯛꯅ ꯍꯥꯏꯗꯨꯕꯣ ꯇꯟꯖꯥꯗꯨꯗ ꯊꯧꯕ ꯊꯣꯛꯂꯛꯇꯨꯅ ꯂꯣꯏꯗꯣꯔꯦ ꯅꯠꯇꯦ ꯉꯁꯥꯏꯗꯩ ꯇꯥꯃꯣꯕꯨ ꯀꯩꯗꯧꯔꯦ ꯂꯩꯒꯦ
Ngasi se yahau khare thengtokre adugini. Tamobo aina chara helaga thabak chakhibodo yengba ngamgadro. As ngammoi da kaide. Aduni. Lao ai chak thirage. Abokisu punna thiro punna charage. Hoi ai thiramage. Thauba changki. Tombi wangang da tumin lay. Laijana mabuk to onsinduna. Abo kaidore. Aboku nasunupagi sebasibu pendrabo. Pendradi aingonda hairo ko ai togi. Pelida. Awatba amata laite. Aduneba nasunupase thabak tawbudi fazana haibani. Ainane fazana munna khalaga laurabani. Adoba kaidoraba. Nasunupase masakti kamai tawgeba. Fazai yam fazai. Aingondagi kanane hinge. Mana yam helida. Adubudi nasunupina laurakpa hairedana. Aina athiba laurakadaba nate. Nate nabu nupiro. Natraga nuparo. Abokta singnamda hairo. As kaino bonglong tawrei duba. Imungsida tawribase ai wakhalamta tadri. La oyare chak thiramani chawrase. Wado hairaga laijadu changkri tombina. Imauga ichaga dongan thane hek sidoki. Nakoi ani suna chagi kumai se yengadi hek nungaigadab. Hanubi ai khakta gyan mammaga leire tawrise. Manungdagi laijana. Abo la o chak thangdo e. Ho lai. Tanjaduda tharo sulaksale. Haima tharo. Tombiya. Chak chara abo charaktrida. Ngasi namu kaidawre. Ngasi sune aigi chak sarukto thamamdre. As makhoisu khara henmalabani tawrise. Aise noida chak chamandana ikaire tawrise. Taningdeda yumsisu nangi yumgumbani. Ai yum thaduaga chalasira haiba phawba khalabani. Lao aikhoida punna leirasi. Aduna pharadra. Chak charurasi lao. Chak loirabro. Nasunupana thongabani. Is ngasidi sunupana thongba chak chaba taredana. Lao. Hauradabani thongba yamna haibani. Asumna matam kharagi matungdadi laija sumacha yaurami nongmogi numit amani. Thaubana. Yumda chataba koire amda chalusidana. Hoi thabak lepaga chalasi. Ado soigumsiko. Hoi ba soiriba tamo. Aikoi chak thongaba. Thongdrida angang sumba loibada ngairi. As thengini aidi. Angang siga thabak mayam siga honabada wari. Nangsu mateng khara pangba yabani. Aisu honari sidi ngamnaba. Aina tawba thabak tamona nongmata pangona taw haidi aisu. Adu oirasu. Ngamnaba tawbiwa tamo. Aisu ne matang charadi adum pangake. Ho ai chak thongaki. Thawba changki laijana. Nupana buwari kai. Hai kaino ni nana ngangi mayam duba. Kaidawrage ba. Nupa ase nangi nupani ne. Kanana ai nupana te hairage bokta. Chumna haibatam. Nangna haiba yare haidana adumne hekta tawgon. Abo ai sungasi phawba bebar kaiba thaba amta tawdeda. Aboki laija khangdre karino noina tawrisi. Abo tamoga aiga sinphamona bani. Sinphamona bagi matungina wari sanabadusu khenaba lakbani. Nangi nupasigi khanbada abokti nungaite. Abo kaisu khanpham thokte. Masidi ai amadi magi apamani. Nate nangbo adumna adum hingnadabro. Abo nupagi mapokse yamna laibak phai. Makhoi muk phaba leite. Soirabasu lalabasu makhoigidi chingkhatpinanabagi chingkhatpinanaba ngaktani. Nupigidi kadai. Aigi imagi matangdasu thokhribadani. Nupani ngami haibagi matagumna babana imabu otkiba. Babana mapangal kanbanina aboknasu kaisu tawba ngamkhide. Nupa makhoigi mapokse ngamdra. Imana kayam tona lekhiba. Aduga aibu macha nupini haina pabana thina tawkiba. Masi mayam siningsinglaga ai nupa natrabasu nupa amagumna hingani. Asuk thongna phaba moina nupi oibigi thabak thauramda singthadabado. Nupigi mahut sinduna loina tawraga khangjasanu. Laija. Abo nasudi asumna nupagumna duma hingani. Masida aina aigi ipuroibabu usitaba leite. Ipuroibabu aina isormakni haina aduma khanjaribani. Phare. Isugi apamba nungaigadabado adumak taw. Abo aina tamodasu nampu tawkiba leite. Masana yana ngamni haina lakchakibani. Tamona ngamni haibagi aina yumpanbani. Natradi ai yumpalamdabasu yai.
ꯑꯕꯣꯛꯀꯤ ꯂꯥꯏꯖꯥ ꯏꯁꯨꯒꯤ ꯑꯄꯥꯝꯕ ꯈꯨꯗꯤꯡꯃꯛꯇꯣ ꯑꯗꯨꯕꯨ ꯅꯄꯨꯔꯣꯏꯕꯒꯤ ꯃꯊꯛ ꯀꯥꯗꯨꯅ ꯆꯠꯀꯦ ꯍꯥꯏꯕ ꯋꯥꯈꯜꯗꯤ ꯈꯟꯒꯅꯨ ꯍꯣꯏ ꯑꯕꯣꯛ ꯃꯇꯝ ꯆꯨꯞꯄꯗ ꯊꯧꯒꯜꯂꯣꯟ ꯈꯪꯅ ꯆꯠꯂꯣ ꯍꯣꯏ ꯑꯕꯣꯛ ꯅꯁꯨꯅ ꯁꯣꯏꯈꯤꯕ ꯌꯥꯎꯔꯕꯁꯨ ꯑꯩ ꯁꯦꯝꯗꯣꯛꯆꯒꯦ